ꯃꯌꯥꯝꯒꯤ ꯅꯨꯡꯉꯥꯏꯅꯕꯒꯤꯗꯃꯛꯇ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯤꯔꯦꯜ ꯈꯨꯜ ꯍꯥꯏꯔꯤꯕ ꯋꯥꯔꯤ ꯑꯗꯨꯒꯤ ꯅꯤꯄꯥꯟꯁꯨꯕ ꯇꯥꯡꯀꯛ ꯃꯌꯥꯝꯒꯤ ꯃꯐꯝꯗ ꯈꯨꯗꯣꯜ ꯇꯝꯖꯔꯤ꯫ ꯄꯣꯏꯔꯩꯉꯥꯟꯕꯤꯅ ꯃꯨꯟꯅ ꯌꯦꯡꯗꯨꯅ ꯂꯩꯕꯗꯨꯗ ꯅꯔꯦꯟꯗ꯭ꯔꯅ "ꯀꯩꯗꯧꯔꯒꯦ ꯅꯪꯕꯨ?" ꯍꯥꯏꯗꯨꯅ ꯍꯪꯂꯨꯏ꯫ ꯃꯇꯝ ꯑꯗꯨꯗ ꯈꯣꯏꯃꯣꯟꯗꯣ ꯀꯔꯤꯒꯨꯝꯕ ꯑꯃ ꯈꯪꯂꯛꯄꯒꯨꯝꯅ ꯈꯣꯏꯃꯣꯝꯅ ꯄꯣꯏꯔꯩꯉꯥꯟꯕꯤꯗ, "ꯃꯁꯤ ꯋꯥꯈꯜ ꯇꯥꯗ꯭ꯔꯤꯕ ꯃꯥꯜꯂꯤꯗ"꯫ ꯑꯁꯨꯝꯅ ꯍꯥꯏꯔꯒ ꯃꯍꯥꯛꯀꯤ ꯃꯈꯨꯠꯇ ꯌꯥꯎꯔꯤꯕ ꯏꯁꯤꯡ ꯑꯗꯣ ꯄꯣꯏꯔꯩꯉꯥꯟꯕꯤꯗ ꯆꯥꯏꯁꯤꯜꯂꯛꯀꯦ ꯇꯧꯕꯗ ꯄꯣꯏꯔꯩꯉꯥꯟꯕꯤꯗꯣ ꯄ꯭ꯔꯞ ꯄ꯭ꯔꯞ ꯍꯧꯒꯠꯇꯨꯅ ꯆꯣꯡꯊꯣꯛꯈ꯭ꯔꯤ꯫ ꯇꯧꯔꯤꯕꯁꯤꯗ ꯈꯣꯏꯃꯣꯝꯅ, "ꯃꯁꯦ ꯆꯦꯟꯈꯤ ꯇꯥꯔꯦ, ꯑꯃꯨꯛꯇ ꯐꯥꯎ, ꯑꯃꯨꯛꯇ ꯐꯥꯎ" ꯍꯥꯏꯗꯨꯅ ꯃꯈꯣꯏ ꯃꯌꯥꯝꯗ ꯍꯥꯏꯔꯛꯄꯗꯒꯤ ꯁꯨꯕꯥꯁ, ꯅꯔꯦꯟꯗ꯭ꯔ, ꯀꯥꯂꯤ ꯑꯃꯗꯤ ꯀꯕꯤꯇꯥ ꯃꯈꯣꯏ ꯃꯌꯥꯝꯁꯤꯡ ꯑꯗꯨꯅ ꯄꯣꯏꯔꯩꯉꯥꯟꯕꯤꯕꯨ ꯐꯥꯅꯅꯕ ꯇꯧꯔꯤ꯫ ꯃꯇꯝ ꯑꯗꯨꯗ ꯄꯣꯏꯔꯩꯉꯥꯟꯕꯤꯅ, "ꯅꯈꯣꯏꯅ ꯇꯧꯔꯤꯕꯁꯤ ꯀꯔꯤꯅꯣ? ꯃꯁꯤꯗ ꯂꯩꯔꯤꯕꯁꯦ ꯃꯤ ꯅꯠꯇꯤꯌꯦ"꯫ ꯑꯗꯨꯝꯅ ꯍꯥꯏꯔꯛꯄꯗꯗꯤ ꯃꯈꯣꯏ ꯃꯌꯥꯝꯗꯣ ꯁ꯭ꯋꯥꯏ ꯂꯥꯎꯏ, ꯈꯣꯏꯃꯣꯝꯗ ꯌꯦꯡꯊꯣꯔꯛꯂꯤ꯫ ꯃꯇꯝ ꯑꯗꯨꯗ ꯈꯣꯏꯃꯣꯝꯗꯣ ꯃꯈꯣꯏ ꯃꯉꯥꯗ ꯃꯨꯟꯅ ꯌꯦꯡꯉꯤ, ꯑꯗꯨꯒꯗꯤ ꯃꯐꯝ ꯃꯔꯥꯡ ꯈꯪꯗꯅ ꯃꯐꯝ ꯑꯗꯨꯃꯛꯇꯗ ꯃꯥꯡꯈ꯭ꯔꯦ꯫ ꯈꯣꯏꯃꯣꯝꯅ ꯍꯦꯛ ꯃꯥꯡꯈꯤꯕꯒ ꯃꯐꯝ ꯑꯗꯣ ꯌꯥꯝꯅ ꯃꯟꯊꯔꯛꯂꯤ꯫ ꯍꯧꯖꯤꯛꯇ ꯃꯩꯒ ꯊꯥꯜꯂꯝꯕꯗꯣ ꯂꯣꯏꯅꯃꯛ ꯃꯨꯠꯈ꯭ꯔꯦ꯫ ꯃꯁꯤꯗꯒꯤꯗꯤ ꯁꯨꯕꯥꯁ ꯑꯃꯗꯤ ꯅꯔꯦꯟꯗ꯭ꯔ ꯃꯥꯒꯤ ꯃꯥꯒꯤ ꯅꯣꯡꯃꯩ ꯑꯗꯣ ꯐꯖꯅ ꯆꯦꯠꯅ ꯄꯥꯏꯗꯨꯅ ꯂꯩꯔꯤ꯫ ꯀꯥꯂꯤ, ꯄꯣꯏꯔꯩꯉꯥꯟꯕꯤ, ꯀꯕꯤꯇꯥ ꯃꯈꯣꯏꯁꯨ ꯐꯛꯂꯥꯡꯂꯣꯝꯗ ꯂꯩꯁꯤꯟꯗꯨꯅ ꯂꯩꯔꯤꯕꯅꯤ꯫ ꯃꯇꯝ ꯑꯗꯨꯗ ꯃꯈꯣꯏꯅ "ꯀꯔꯤꯅꯣ, ꯀꯔꯤꯅꯣ ꯃꯊꯛꯇꯒꯤ ꯇꯞ ꯇꯞ ꯇꯥꯔꯛꯏ?" ꯍꯥꯏꯗꯨꯅ ꯃꯈꯣꯏ ꯂꯣꯏꯅꯃꯛ ꯃꯊꯛꯇ ꯌꯦꯡꯈꯠꯂꯨꯕꯗꯗꯤ ꯃꯈꯣꯏꯅ ꯂꯩꯔꯤꯕ ꯌꯨꯝ ꯑꯗꯨꯒꯤ ꯃꯊꯛꯇꯤ ꯑꯃꯠꯇ ꯌꯥꯎꯔꯝꯗ꯭ꯔꯦ, ꯄꯨꯍꯥꯡ ꯍꯥꯡꯗꯨꯅ ꯂꯩꯔꯝꯂꯦ꯫ ꯇꯧꯔꯝꯂꯤꯕ ꯃꯑꯣꯡ ꯑꯁꯤꯗ ꯑꯩꯈꯣꯏꯅ ꯉꯁꯥꯏꯗꯒꯤ ꯂꯩꯔꯨꯔꯤꯕ ꯌꯨꯝ ꯑꯁꯤꯗꯤ ꯃꯤ ꯂꯩꯅꯗ꯭ꯔꯕ ꯌꯨꯝ ꯑꯃꯅꯤ꯫ ꯑꯗꯨꯒ ꯌꯨꯝ ꯑꯁꯤꯗ ꯂꯩꯔꯝꯕ ꯊꯋꯥꯏ ꯃꯤꯔꯦꯜ ꯑꯃꯅ ꯑꯩꯈꯣꯏ ꯃꯉꯥꯕꯨ ꯁꯥꯟꯅꯕ ꯑꯣꯏꯔꯝꯂꯦꯗꯅ꯫ ꯑꯁꯨꯝꯅ ꯃꯈꯣꯏꯅ ꯆꯦꯟꯈꯤꯅꯕ ꯇꯧꯔꯛꯄꯗ ꯄꯣꯏꯔꯩꯉꯥꯟꯕꯤꯅ, "ꯅꯈꯣꯏ ꯑꯩꯅ ꯍꯥꯏꯕ ꯋꯥꯁꯦ ꯑꯃꯨꯛꯀ ꯇꯥꯈꯣ꯫ ꯃꯐꯝ ꯑꯁꯤꯗ ꯂꯩꯔꯝꯂꯤꯕ ꯅꯨꯄꯥ ꯑꯗꯨꯅꯤ ꯈꯣꯏꯃꯣꯝ ꯍꯥꯏꯔꯤꯕꯗꯣ꯫ ꯃꯍꯥꯛꯅꯅꯤ ꯈꯨꯜ ꯑꯁꯤꯕꯨ ꯃꯥꯡꯍꯟ ꯇꯥꯛꯍꯜꯂꯤꯕ꯫ ꯃꯣꯍꯣꯟ ꯍꯥꯏꯔꯤꯕ ꯃꯥꯏꯕ ꯑꯗꯨꯒꯤ ꯃꯆꯥꯅꯨꯄꯥ ꯑꯍꯟꯅꯤ ꯈꯣꯏꯃꯣꯝꯁꯦ꯫ ꯈꯣꯏꯃꯣꯝꯅ ꯃꯥꯒꯤ ꯃꯄꯥ ꯍꯥꯠꯈꯤꯕ ꯃꯤꯑꯣꯏ ꯈꯨꯗꯤꯡꯃꯛ ꯃꯥꯅ ꯂꯣꯏꯅꯃꯛ ꯂꯃꯟ ꯈꯨꯝꯃꯛꯂꯤꯕꯅꯤ꯫ ꯑꯗꯨꯅ ꯈꯨꯜ ꯂꯩꯀꯥꯏ ꯑꯁꯤꯕꯨꯁꯨ ꯄꯨꯝꯅꯃꯛ ꯃꯍꯥꯛꯅ ꯍꯥꯠꯇꯣꯛꯂꯤꯕꯅꯤ꯫ ꯑꯗꯨꯒ ꯐꯨꯝꯖꯤꯜꯂꯨꯔꯕ ꯃꯣꯍꯣꯟꯒꯤ ꯑꯁꯤꯕ ꯍꯛꯆꯥꯡ ꯑꯗꯨꯕꯨ ꯈꯣꯏꯃꯣꯝꯅ ꯐꯨꯀꯠꯇꯨꯅ ꯃꯗꯨꯗ ꯑꯃꯨꯛꯁꯨ ꯊꯋꯥꯏ ꯍꯥꯞꯆꯤꯟꯗꯨꯅ ꯐꯠꯇ꯭ꯔꯕ ꯍꯤꯡꯆꯥꯏ ꯌꯥꯏꯇꯝꯕ ꯚꯨꯠ ꯄ꯭ꯔꯦꯠ ꯑꯃ ꯑꯣꯏꯍꯟꯈ꯭ꯔꯤꯕꯅꯤ꯫ ꯃꯁꯤ ꯄꯨꯝꯅꯃꯛ ꯈꯣꯏꯃꯣꯝꯅ ꯇꯧꯍꯜꯂꯤꯕ ꯉꯥꯛꯇꯅꯤ꯫ ꯑꯗꯨꯒ ꯈꯣꯏꯃꯣꯝ ꯍꯥꯏꯔꯤꯕ ꯃꯤꯁꯛ ꯑꯗꯨꯅ ꯍꯧꯖꯤꯛ ꯐꯥꯎꯕ ꯍꯤꯡꯂꯒ ꯑꯗꯨꯃꯛ ꯂꯩꯔꯝꯂꯤꯕꯅꯤ꯫ ꯈꯨꯜ ꯑꯁꯤꯗ ꯃꯍꯥꯛꯅ ꯇꯧꯅꯤꯡꯕꯗ ꯇꯧꯗꯨꯅ ꯂꯩꯔꯤꯕꯅꯤ꯫ ꯈꯨꯜ ꯑꯁꯤꯗ ꯁꯤꯡꯉꯝꯗꯅ ꯁꯤꯈ꯭ꯔꯕ ꯊꯋꯥꯏ ꯕꯦꯔꯦꯜꯁꯤꯡ ꯑꯗꯣ ꯃꯍꯥꯛꯅ ꯃꯅꯤꯡ ꯇꯧꯅ ꯁꯥꯟꯅꯔꯤꯕꯅꯤ꯫ ꯃꯍꯥꯛꯅ ꯊꯋꯥꯏꯁꯤꯡ ꯑꯗꯣ ꯐꯥꯖꯤꯜꯂꯒ ꯁꯤꯖꯤꯟꯅꯅꯤꯡꯕ ꯃꯑꯣꯡꯗ ꯁꯤꯖꯤꯟꯅꯔꯤ꯫ ꯃꯍꯥꯛꯅ ꯅꯤꯡꯊꯧ ꯑꯣꯏꯗꯨꯅ ꯊꯋꯥꯏꯁꯤꯡ ꯑꯗꯨꯗ ꯌꯥꯊꯪ ꯇꯧꯗꯨꯅ ꯂꯩꯔꯤꯕꯅꯤ꯫ ꯑꯗꯨꯕꯨ ꯉꯁꯤꯗꯒꯤꯅ ꯅꯨꯃꯤꯠ ꯈꯔꯅꯤꯒꯤ ꯃꯃꯥꯡꯗ ꯈꯣꯏꯃꯣꯝ ꯁꯤꯈ꯭ꯔꯦ꯫ ꯃꯍꯥꯛꯀꯤ ꯊꯋꯥꯏ ꯃꯤꯔꯦꯜ ꯑꯗꯨꯁꯨ ꯍꯧꯖꯤꯛꯁꯨ ꯑꯗꯨꯃꯛ ꯍꯥꯟꯅꯒꯨꯝꯅ ꯃꯄꯥꯡꯒꯜ ꯀꯟꯅ ꯃꯥꯒꯤ ꯃꯄꯥ ꯃꯣꯍꯣꯟ ꯍꯥꯏꯔꯤꯕꯗꯨꯒ ꯆꯠꯃꯤꯟꯅꯗꯨꯅ ꯂꯩꯔꯤꯕꯅꯤ꯫ ꯋꯥꯐꯝ ꯄꯨꯝꯅꯃꯛ ꯑꯁꯤ ꯄꯣꯏꯔꯩꯉꯥꯟꯕꯤꯅ ꯇꯝꯂꯛꯄ ꯑꯁꯤꯗ ꯃꯈꯣꯏ ꯃꯔꯤꯗꯤ ꯄꯨꯡꯉꯛ ꯉꯛꯂꯤ꯫ ꯃꯇꯝ ꯑꯗꯨꯗ ꯃꯈꯣꯏ ꯃꯃꯥꯟꯅꯕ ꯃꯃꯥꯟꯅꯕꯤ ꯃꯔꯤ ꯑꯗꯨꯅ, "ꯅꯍꯥꯛꯇꯤ ꯃꯇꯧ ꯀꯔꯝꯅ ꯈꯪꯂꯤꯕꯅꯣ?" ꯍꯥꯏꯗꯨꯅ ꯍꯪꯂꯛꯄꯗ ꯄꯣꯏꯔꯩꯉꯥꯟꯕꯤꯅ, "ꯀꯕꯤꯇꯥ ꯏꯕꯥꯅꯤ ꯄꯨꯈ꯭ꯔꯤ ꯑꯗꯨꯒꯤ ꯃꯄꯥꯟꯗ ꯂꯩꯔꯤꯉꯩ ꯏꯈꯪ ꯈꯪꯍꯧꯗꯅ ꯑꯩꯈꯣꯏꯒꯤ ꯅꯥꯛꯇ ꯑꯍꯜ ꯑꯃ ꯄꯔꯞ ꯄꯔꯞ ꯂꯥꯛꯈꯤ꯫ ꯑꯍꯜ ꯑꯗꯣ ꯃꯜꯂꯕ ꯐꯤꯖꯣꯜ ꯉꯥꯛꯇꯃꯛ ꯁꯦꯠꯂꯤ, ꯃꯁꯝ ꯃꯅꯥ ꯃꯀꯣꯏ ꯌꯥꯝꯅ ꯁꯥꯡꯂꯤ꯫ ꯑꯍꯜ ꯑꯗꯨꯅ ꯑꯩꯕꯨ ꯍꯦꯛ ꯎꯕꯃꯛꯇꯗ, 'ꯏꯕꯦꯝꯃ, ꯅꯪꯅ ꯂꯩꯔꯤꯕ ꯃꯐꯝ ꯑꯁꯦ ꯌꯥꯝꯅ ꯈꯨꯗꯣꯡ ꯊꯤꯅꯤꯡꯉꯥꯏ ꯑꯣꯏꯕ ꯃꯐꯝꯅꯤ꯫ ꯅꯈꯣꯏꯅ ꯀꯩꯗꯧꯅꯨꯡꯗ ꯈꯣꯏꯃꯣꯝꯕꯨ ꯊꯥꯖꯔꯨꯒꯅꯨ꯫ ꯃꯐꯝ ꯑꯁꯤꯗ ꯂꯥꯛꯄ ꯃꯤ ꯈꯨꯗꯤꯡꯃꯛ ꯄꯨꯈ꯭ꯔꯤ ꯑꯁꯤꯗ ꯌꯣꯛꯂꯤꯕ ꯁꯥ ꯉꯥꯔꯛ, ꯃꯤ ꯉꯥꯔꯛ, ꯂꯥꯏ ꯃꯔꯛ ꯑꯣꯏꯔꯤꯕ ꯉꯥ ꯑꯁꯤꯗ ꯄꯤꯖꯗꯨꯅ ꯃꯍꯥꯛꯀꯤ ꯆꯥꯛꯊꯥꯛ ꯍꯨꯜꯂꯤꯕꯅꯤ꯫ ꯃꯔꯝ ꯑꯗꯨꯅ ꯅꯈꯣꯏ ꯈꯨꯜ ꯑꯁꯤ ꯊꯥꯗꯣꯛꯇꯨꯅ ꯌꯥꯝꯅ ꯊꯨꯅ ꯆꯦꯜꯍꯧꯔꯣ꯫ ꯑꯗꯨꯒ ꯈꯣꯏꯃꯣꯝ ꯍꯥꯏꯔꯤꯕ ꯅꯨꯄꯥ ꯑꯗꯨꯅ ꯍꯥꯏꯕ ꯑꯃꯠꯇ ꯇꯥꯔꯨꯅꯨ꯫ ꯍꯌꯦꯡ ꯅꯣꯡ ꯍꯦꯛ ꯉꯥꯟꯕꯒ ꯅꯈꯣꯏꯅ ꯃꯐꯝ ꯑꯁꯤ ꯊꯥꯗꯣꯛꯇꯨꯅ ꯆꯦꯜꯍꯧꯔꯣ꯫" ꯑꯗꯨꯝꯅ ꯍꯥꯏꯔꯛꯄꯗꯨꯗ ꯄꯣꯏꯔꯩꯉꯥꯟꯕꯤꯅ, "ꯑꯩꯈꯣꯏꯅ ꯃꯇꯧ ꯀꯔꯝꯅ ꯃꯐꯝ ꯑꯁꯤꯗꯒꯤ ꯆꯦꯟꯒꯗꯧꯔꯤꯕꯅꯣ? ꯑꯩꯈꯣꯏꯅ ꯆꯦꯟꯅꯕ ꯀꯌꯥꯔꯛ ꯍꯟꯅ ꯍꯣꯠꯅꯈꯤꯕ ꯂꯩꯔꯤ, ꯑꯗꯨꯕꯨ ꯀꯔꯤꯃꯠꯇ ꯎꯄꯥꯏ ꯂꯩꯈꯤꯗꯦ꯫ ꯃꯐꯝ ꯑꯁꯤꯗꯒꯤ ꯍꯦꯛ ꯆꯦꯟꯈꯤꯒꯦ ꯇꯧꯕꯒ ꯇꯤꯡꯈꯪ ꯇꯦꯡꯂꯥ ꯉꯥꯛꯇꯃꯛ ꯊꯣꯛꯂꯛꯄ, ꯎ ꯀꯌꯥ ꯐꯩꯖꯤꯜꯂꯛꯄ ꯑꯃꯗꯤ ꯑꯈꯥꯛ ꯑꯔꯥꯎ ꯀꯌꯥ ꯑꯃ ꯇꯧꯁꯤꯜꯂꯛꯄꯅ ꯃꯔꯝ ꯑꯣꯏꯔꯒ ꯑꯩꯈꯣꯏꯅ ꯂꯥꯟꯊꯣꯛꯄ ꯉꯝꯗꯕꯅꯤ꯫ ꯑꯗꯨꯒ ꯑꯩꯈꯣꯏꯅ ꯊꯣꯛꯀꯗꯧꯔꯤꯕ ꯈꯨꯜ ꯑꯁꯤ ꯂꯥꯟꯊꯣꯛꯀꯗꯧꯔꯤꯕ ꯆꯥꯎꯔꯕ ꯒꯦꯠ ꯑꯗꯨꯁꯨ ꯑꯩꯈꯣꯏꯅ ꯍꯦꯛ ꯆꯪꯁꯤꯟꯕ ꯈꯨꯗꯤꯡꯒꯤ ꯑꯁꯨꯝ ꯑꯁꯨꯝ ꯂꯥꯞꯊꯣꯛꯈꯤ꯫ ꯃꯔꯝ ꯑꯗꯨꯅ ꯑꯩꯈꯣꯏ ꯎꯄꯥꯏ ꯂꯩꯇ꯭ꯔꯦ꯫" ꯑꯗꯨꯝꯅ ꯍꯥꯏꯔꯨꯕꯗ ꯑꯍꯜ ꯑꯗꯨꯅ, "ꯏꯕꯦꯝꯃ, ꯑꯗꯨꯒꯤꯗꯃꯛꯇꯗꯤ ꯀꯔꯤꯃꯠꯇ ꯈꯜꯂꯨꯅꯨ꯫ ꯅꯈꯣꯏꯅ ꯏꯍꯥꯟ ꯍꯥꯟꯅ ꯆꯪꯂꯛꯄ ꯃꯇꯝꯗ ꯅꯃꯥꯡꯅ ꯆꯪꯂꯛꯄꯒꯨꯝꯅ ꯅꯇꯨꯡ ꯍꯜꯂꯒ ꯑꯃꯨꯛ ꯊꯣꯛꯈꯣ, ꯑꯗꯨ ꯑꯣꯏꯔꯕꯗꯤ ꯁꯣꯏꯗꯅꯃꯛꯀꯤ ꯌꯥꯒꯅꯤ꯫" ꯑꯁꯨꯝꯅ ꯍꯥꯏꯅꯔꯤꯉꯩ ꯇꯥꯟꯖꯥ ꯑꯗꯨꯃꯛꯇꯗ ꯀꯕꯤꯇꯥꯁꯨ ꯃꯥꯒꯤ ꯋꯥꯈꯜꯗ ꯑꯩꯅ ꯋꯥꯔꯤ ꯁꯥꯔꯤꯕꯁꯦ ꯀꯅꯥꯗꯅꯣ ꯍꯥꯏꯕꯒꯤ ꯃꯑꯣꯡꯗ ꯑꯩꯉꯣꯟꯗ ꯃꯨꯟꯅ ꯃꯨꯟꯅ ꯌꯦꯡꯉꯤ꯫ ꯑꯩꯅ ꯀꯕꯤꯇꯥꯗ "ꯅꯍꯥꯛꯇ ꯑꯍꯜ ꯑꯁꯤ ꯎꯗꯕ꯭ꯔꯥ?" ꯍꯥꯏꯔꯨꯕꯗ ꯀꯕꯤꯇꯥꯗꯤ "ꯀꯗꯥꯏꯅꯣ?" ꯍꯥꯏꯗꯨꯅ ꯌꯦꯡꯂꯨꯕꯗ ꯀꯕꯤꯇꯥ ꯃꯁꯥꯗꯣ ꯏꯉꯛ ꯉꯛꯄ ꯑꯃꯒ ꯂꯣꯏꯅꯅ ꯋꯥꯟꯊꯈꯤꯕꯅꯤ꯫ ꯃꯇꯝ ꯑꯗꯨꯗ ꯑꯩꯅ ꯂꯩꯊꯣꯔꯛꯄꯗꯗꯤ ꯑꯍꯜ ꯑꯗꯣ ꯋꯥꯡꯗꯤꯡ ꯋꯥꯡꯅ ꯃꯨꯁꯤꯟ ꯃꯨꯅ ꯃꯃꯤꯠꯀꯥꯗꯣ ꯏꯂꯪ ꯂꯪꯅ ꯌꯥꯝꯅ ꯀꯤꯔꯕ ꯁꯛꯇꯝ ꯑꯃꯗ ꯂꯦꯞꯂꯒ ꯂꯩꯔꯝꯈꯤ꯫ ꯃꯩꯕꯨꯜꯒꯨꯝꯅ ꯃꯀꯣꯛ ꯑꯗꯣ ꯉꯔꯪ ꯉꯔꯪ ꯆꯥꯛꯂꯤ꯫ ꯃꯗꯨ ꯎꯔꯨꯕꯗꯒꯤꯗꯤ ꯑꯩꯁꯨ ꯁ꯭ꯋꯥꯏ ꯂꯥꯎꯗꯨꯅ ꯑꯗꯨꯃꯛ ꯋꯥꯟꯊꯈ꯭ꯔꯦ꯫ ꯑꯩꯅ ꯒ꯭ꯌꯥꯟ ꯇꯥꯔꯛꯄꯗ ꯃꯐꯝ ꯑꯁꯤꯗ ꯂꯩꯔꯝꯂꯤꯕꯁꯤꯅꯤ꯫" ꯑꯁꯨꯝꯅ ꯄꯣꯏꯔꯩꯉꯥꯟꯕꯤꯅ ꯋꯥꯔꯤ ꯂꯤꯔꯛꯄꯗ ꯀꯕꯤꯇꯥꯅ, "ꯑꯩꯅ ꯎꯈꯤꯕꯗꯨꯗꯤ ꯃꯀꯣꯛꯁꯨ ꯌꯥꯎꯗꯦ, ꯑꯗꯨꯒ ꯃꯁꯥ ꯉꯥꯛꯇꯅꯤ, ꯃꯈꯨꯠꯇ ꯃꯩꯅꯝ ꯄꯥꯏꯔꯒ ꯅꯪꯒ ꯋꯥꯔꯤ ꯁꯥꯟꯅꯔꯒ ꯂꯩꯔꯤꯕꯗꯣ ꯑꯩꯅ ꯃꯌꯦꯛ ꯁꯦꯡꯅ ꯈꯨꯗꯛꯇ ꯎꯔꯛꯈꯤꯕꯅꯤ꯫ ꯃꯗꯨ ꯎꯔꯨꯕꯗꯒꯤꯗꯤ ꯑꯩ ꯅꯪꯁꯦ ꯄꯣꯏꯔꯩꯉꯥꯟꯕꯤꯅꯤ ꯍꯥꯏꯕ ꯐꯥꯎꯕ ꯊꯥꯖꯗꯕ ꯃꯈꯩ ꯑꯗꯨꯃꯛ ꯒ꯭ꯌꯥꯟ ꯇꯥꯈꯤꯗ꯭ꯔꯦ꯫" ꯋꯥꯔꯤ ꯄꯨꯝꯅꯃꯛ ꯇꯥꯔꯕꯗ ꯁꯨꯕꯥꯁ, ꯅꯔꯦꯟꯗ꯭ꯔ ꯑꯃꯗꯤ ꯀꯂꯤ, "ꯑꯗꯨ ꯑꯣꯏꯔꯕꯗꯤ ꯑꯩꯈꯣꯏ ꯌꯨꯝ ꯑꯁꯤꯗ ꯅꯣꯡꯉꯥꯟꯕ ꯐꯥꯎꯕ ꯂꯩꯔꯁꯤ꯫ ꯃꯗꯨꯒꯤ ꯃꯇꯨꯡꯗ ꯑꯩꯈꯣꯏ ꯅꯣꯡ ꯍꯦꯛ ꯉꯥꯟꯕꯒ ꯇꯨꯡ ꯍꯟꯗꯨꯅ ꯊꯣꯛꯈ꯭ꯔꯁꯤ꯫" ꯑꯗꯨꯝꯅ ꯍꯥꯏꯔꯛꯄꯗ ꯄꯣꯏꯔꯩꯉꯥꯟꯕꯤ, ꯀꯕꯤꯇꯥ ꯂꯣꯏꯅꯃꯛ ꯌꯥꯅꯔꯦ꯫ ꯑꯁꯨꯝꯅ ꯇꯧꯗꯨꯅ ꯃꯐꯝ ꯑꯗꯨꯗ ꯑꯍꯤꯡ ꯑꯗꯨꯃ ꯂꯦꯟꯅꯅꯕꯒꯤꯗꯃꯛꯇ ꯍꯣꯠꯅꯔꯤ꯫ ꯑꯁꯨꯝꯅ ꯂꯩꯔꯤꯉꯩ ꯈꯪꯍꯧꯗꯅ ꯈꯣꯏꯃꯣꯝꯅ ꯂꯩꯔꯤꯕ ꯌꯨꯝ ꯑꯗꯨꯒꯤ ꯊꯣꯡ ꯑꯗꯣ ꯀꯅꯥꯒꯨꯝꯕ ꯑꯃꯅ ꯌꯥꯝꯅ ꯇꯞꯅ ꯍꯥꯡꯗꯣꯔꯛꯂꯤ꯫ ꯊꯣꯡ ꯍꯥꯡꯗꯣꯔꯛꯄꯒꯤ ꯈꯣꯟꯖꯦꯜ ꯑꯗꯨ ꯇꯥꯕꯗ ꯅꯔꯦꯟꯗ꯭ꯔꯅ, "ꯀꯅꯥꯅꯣ ꯊꯣꯡ ꯍꯥꯡꯗꯣꯔꯛꯏꯕꯗꯨꯕꯣ?" ꯍꯥꯏꯗꯨꯅ ꯀꯧꯔꯨꯔꯦ꯫ ꯑꯗꯨꯝꯅ ꯍꯦꯛ ꯀꯧꯔꯨꯕꯗꯒꯤꯗꯤ ꯊꯣꯡ ꯑꯗꯣ ꯑꯃꯨꯛ ꯇꯞꯅ ꯀꯤ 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 ꯂꯥꯎꯅ ꯊꯤꯡꯖꯤꯟꯈꯤ꯫ ꯑꯗꯨꯒ ꯒꯝ ꯂꯥꯎꯕ ꯃꯈꯣꯜ ꯑꯃ ꯇꯥꯏ, ꯑꯗꯨꯒ ꯃꯄꯥꯟꯗ ꯁꯣ ꯂꯣꯟꯁꯤꯟꯕꯒꯤ ꯀ꯭ꯔꯣꯛ ꯀ꯭ꯔꯣꯛ ꯂꯥꯎꯕ ꯃꯈꯣꯜ ꯑꯃꯁꯨ ꯇꯥꯈꯤ꯫ ꯃꯁꯤꯗꯒꯤꯗꯤ ꯅꯔꯦꯟꯗ꯭ꯔ, ꯁꯨꯕꯥꯁ ꯑꯃꯗꯤ ꯀꯥꯂꯤ ꯍꯧꯒꯠꯇꯨꯅ ꯃꯐꯝ ꯑꯗꯨ ꯆꯦꯟꯁꯤꯟꯒꯗꯕꯁꯨ ꯄꯨꯝꯃꯝ ꯃꯝꯕꯅꯤꯅ ꯒ꯭ꯌꯥꯟ ꯑꯃ ꯇꯥꯗ꯭ꯔ ꯄꯣꯠꯅꯤ꯫ ꯑꯃꯝꯕ ꯃꯔꯛ ꯑꯗꯨꯗ ꯃꯈꯣꯏ ꯀꯩꯗꯧꯁꯤꯒꯦ ꯍꯥꯏꯗꯨꯅ ꯐꯨꯝꯕꯪꯅꯗꯨꯅ ꯂꯩꯔꯤ꯫ ꯇꯥꯟꯖꯥ ꯑꯗꯨꯗ ꯀꯥꯂꯤꯅ, "ꯑꯩꯈꯣꯏꯅ ꯇꯧꯔꯤꯕꯁꯤꯕꯨ ꯀꯔꯤꯅꯣ? ꯑꯩꯈꯣꯏꯒꯤ ꯋꯥꯈꯜꯗ ꯂꯧꯁꯤꯡ ꯍꯥꯏꯕꯗꯨ ꯂꯣꯏꯅꯃꯛ ꯃꯥꯡꯈ꯭ꯔꯕꯒꯨꯝ ꯇꯧꯔꯤ꯫ ꯕꯨꯙꯤ ꯂꯧꯁꯤꯡ ꯄꯨꯝꯅꯃꯛ ꯄꯨꯡꯐꯛ ꯐꯛꯆꯟꯈ꯭ꯔꯦ꯫ ꯑꯩꯈꯣꯏꯁꯦ ꯀꯌꯥꯝꯒꯤ ꯃꯇꯤꯛ ꯄꯪꯂꯕꯅꯣ ꯍꯥꯏꯕꯗꯣ ꯍꯧꯖꯤꯛꯇ ꯈꯪꯖꯔꯛꯏ꯫ ꯑꯩꯈꯣꯏꯒꯤ ꯐꯣꯟ ꯌꯥꯎꯔꯤꯕꯁꯤꯗꯤ?" ꯑꯁꯨꯝꯅ ꯍꯥꯏꯔꯒ ꯃꯈꯣꯏ ꯃꯈꯣꯏꯒꯤ ꯃꯣꯕꯥꯏꯜ ꯑꯗꯨ ꯂꯧꯊꯣꯛꯇꯨꯅ ꯃꯩ ꯉꯥꯜꯍꯜꯂꯤ꯫ ꯑꯗꯨꯅ ꯃꯩ ꯉꯥꯜꯍꯜꯂꯨꯕꯗꯗꯤ ꯃꯈꯣꯏꯅ ꯂꯩꯔꯤꯕ ꯀꯥ ꯑꯗꯨꯒꯤ ꯀꯥꯆꯤꯟ ꯈꯨꯗꯤꯡꯗ ꯅꯨꯄꯤ ꯃꯌꯥꯝ ꯑꯃ ꯃꯃꯥꯏ ꯅꯣꯟꯊ ꯅꯣꯟꯊꯗꯨꯅ, ꯃꯁꯝ ꯃꯅꯥ ꯏꯐꯥ ꯐꯥꯔꯒ, ꯃꯨꯁꯤꯟ ꯃꯨꯁꯤꯟ ꯃꯨꯅ, ꯃꯐꯤ ꯃꯔꯣꯟ ꯑꯃꯠꯇ ꯊꯣꯡꯗꯕꯤꯗ ꯃꯩꯅ ꯆꯥꯛꯊꯦꯛꯈꯤꯕꯒꯤ ꯀꯥꯊꯦꯛꯂꯕ ꯁꯛꯇꯝꯁꯤꯡ ꯑꯗꯨꯒ ꯃꯀꯣꯛꯁꯤꯡ ꯑꯗꯣ ꯅꯣꯟꯊ ꯅꯣꯟꯊꯗꯨꯅ ꯂꯩꯔꯤ꯫ ꯃꯗꯨ ꯎꯔꯨꯕꯗ ꯃꯈꯣꯏꯅ ꯄꯥꯏꯔꯤꯕ ꯐ꯭ꯂꯥꯁ ꯂꯥꯏꯠ ꯑꯗꯣ ꯁꯠ ꯁꯠ ꯃꯨꯊꯠꯅꯩ꯫ ꯑꯗꯨꯒ "ꯀꯔꯤꯅꯣ ꯍꯧꯖꯤꯛꯀꯤꯗꯨꯗꯤ?" ꯍꯥꯏꯗꯨꯅ ꯑꯃꯒ ꯑꯃꯒ ꯍꯪꯅꯩ꯫ ꯀꯕꯤꯇꯥ ꯑꯃꯗꯤ ꯄꯣꯏꯔꯩꯉꯥꯟꯕꯤꯗꯤ ꯀꯤꯃꯟꯈ꯭ꯔꯗꯨꯅ ꯃꯈꯨꯠ ꯑꯅꯤꯗꯣ ꯀꯟꯅ ꯄꯥꯏꯁꯤꯟꯅꯔꯒ ꯁꯨꯞꯆꯟꯅꯔꯒ ꯂꯩꯔꯤꯕꯅꯤ꯫ ꯀꯕꯤꯇꯥ ꯑꯃꯗꯤ ꯄꯣꯏꯔꯩꯉꯥꯟꯕꯤꯅ ꯅꯨꯄꯥꯁꯤꯡ ꯑꯗꯨꯒꯤ ꯃꯌꯥꯏꯗ ꯂꯩꯍꯜꯂꯤ, ꯍꯥꯏꯕꯗꯤ ꯁꯨꯕꯥꯁꯀꯤ ꯃꯇꯥꯏꯗ ꯂꯩꯍꯜꯂꯤ, ꯑꯗꯨꯒ ꯀꯂꯤ ꯑꯃꯗꯤ ꯅꯔꯦꯟꯗ꯭ꯔꯅ ꯅꯥꯀꯜ ꯑꯃꯗ ꯂꯩꯔꯤꯕꯅꯤ꯫ ꯑꯁꯨꯝꯅ ꯅꯨꯄꯤ ꯑꯅꯤꯗꯨꯕꯨ ꯉꯥꯛ ꯁꯦꯜꯂꯤ꯫ ꯃꯇꯝ ꯑꯗꯨꯗ ꯄꯣꯏꯔꯩꯉꯥꯟꯕꯤꯅ, "ꯍꯟꯗꯛꯀꯤ ꯈꯣꯡꯆꯠ ꯑꯁꯤꯅ ꯑꯩꯒꯤ ꯄꯨꯟꯁꯤꯒꯤ ꯑꯔꯣꯏꯕꯅꯤ, ꯑꯃꯨꯛ ꯍꯟꯅ ꯆꯠꯂꯔꯣꯏꯗꯕꯅꯤ" ꯍꯥꯏꯗꯨꯅ ꯃꯆꯤꯟꯗꯁꯨ ꯃꯨꯔꯨꯝ ꯃꯨꯔꯨꯝ ꯁꯣꯜꯂꯤ꯫ ꯑꯗꯨꯃ ꯂꯩꯔꯤꯉꯩ ꯈꯪꯍꯧꯗꯅ ꯃꯈꯣꯏꯒꯤ ꯌꯨꯝꯒꯤ ꯌꯨꯝꯊꯛ ꯑꯗꯨꯗ ꯌꯥꯝꯅ ꯆꯥꯎꯕ ꯀꯔꯤꯒꯨꯝꯕ ꯄꯣꯠ ꯑꯃ ꯋꯪ ꯂꯥꯎꯅ ꯄꯥꯏꯁꯤꯜꯂꯛꯄꯒꯤ ꯃꯑꯣꯡꯗ ꯁꯥꯎꯍꯨꯝ ꯑꯃ ꯐꯪꯉꯤ꯫ ꯃꯗꯨꯗ ꯃꯈꯣꯏꯅ ꯌꯦꯡꯈꯠꯂꯨꯕ ꯃꯇꯝꯗꯗꯤ ꯑꯇꯤꯌꯥ ꯃꯊꯛ ꯑꯗꯨꯗ ꯄꯨꯡꯈꯟ ꯈꯟꯖꯤꯜꯂꯒ ꯌꯥꯝꯅ ꯆꯥꯎꯕ ꯃꯤꯒꯤ ꯃꯑꯣꯡꯗꯤ ꯃꯥꯟꯕ, ꯑꯗꯨꯒ ꯍꯥꯎꯐꯤꯒꯨꯝꯕ ꯑꯃ ꯅꯠꯇ꯭ꯔꯒꯁꯨ ꯀꯝꯄꯣꯔꯒꯨꯝꯕ ꯑꯃ ꯏꯜꯂꯒ ꯃꯈꯨꯠ ꯑꯅꯤꯗꯨ ꯊꯥꯡꯒꯠꯂꯒ ꯄꯥꯏꯔꯒ ꯂꯩꯕꯒꯤ ꯃꯑꯣꯡꯗ ꯂꯩꯔꯤꯕꯗꯣ ꯎꯔꯤ꯫ ꯃꯗꯨ ꯎꯕꯗ ꯃꯈꯣꯏ ꯃꯉꯥꯗꯤ ꯀꯤꯕꯅ ꯂꯣꯏꯔꯤ, "ꯀꯔꯤꯅꯣ ꯑꯁꯤꯕꯣ?" ꯍꯥꯏꯗꯨꯅ꯫ ꯑꯗꯨꯃ ꯂꯩꯔꯤꯉꯩ ꯍꯧꯖꯤꯛꯇ ꯐꯟꯇꯣꯛꯂꯒ ꯄꯥꯏꯕꯗꯧꯅ ꯂꯩꯔꯝꯕꯗꯣ ꯎꯐꯨꯜ ꯋꯥꯏꯐꯨꯜ ꯑꯣꯏꯅ ꯃꯩꯈꯨ ꯑꯣꯏꯅ ꯁ꯭ꯋꯥꯏ ꯃꯥꯡꯈ꯭ꯔꯦ꯫ ꯃꯗꯨꯒꯤ ꯃꯇꯨꯡ ꯃꯈꯣꯏ ꯃꯉꯥꯅ ꯂꯩꯔꯤꯕ ꯑꯗꯨꯒꯤ ꯍꯦꯛ ꯃꯅꯥꯛꯇ ꯕꯨꯝ ꯂꯥꯎꯅ ꯇꯥꯁꯤꯜꯂꯛꯄꯒꯤ ꯃꯈꯣꯜ ꯑꯃ ꯇꯥꯏ꯫ ꯀꯥꯂꯤ ꯑꯀꯤꯕꯗꯣ ꯈꯥꯡꯕ ꯉꯝꯗ꯭ꯔꯕ ꯃꯥꯜꯂꯤ, ꯃꯈꯨꯠꯇ ꯄꯥꯏꯔꯤꯕ ꯃꯣꯕꯥꯏꯜ ꯑꯗꯣ ꯊꯛ ꯂꯥꯎꯅ ꯃꯦꯠꯇꯨꯅ ꯉꯥꯜꯍꯜꯂꯤ, ꯑꯗꯨꯒ ꯐ꯭ꯂꯥꯁ ꯀꯥꯞꯇꯨꯅ ꯀꯣꯏꯌꯦꯡ ꯌꯦꯡꯂꯛꯏ꯫ ꯃꯇꯝ ꯑꯗꯨꯗ ꯀꯥ ꯑꯗꯨꯗ ꯉꯁꯥꯏ ꯂꯩꯔꯝꯕ ꯅꯨꯄꯤ ꯑꯃꯗꯤ ꯃꯤꯌꯥꯝ ꯑꯗꯣ ꯑꯃꯠꯇ ꯂꯩꯔꯝꯗ꯭ꯔꯦ, ꯄꯨꯍꯥꯡ ꯍꯥꯡꯂꯝꯃꯤ꯫ ꯇꯧꯕꯇꯕꯨ ꯀꯥ ꯑꯗꯨꯒꯤ ꯍꯦꯛ ꯃꯇꯥꯏꯗ ꯃꯆꯤꯟ ꯇꯨꯝꯕ ꯋꯥꯒꯤ ꯈꯨꯠꯂꯥꯏ ꯑꯃꯗꯤ ꯂꯩꯔꯝꯂꯤ꯫ ꯃꯗꯨ ꯎꯔꯨꯕꯗ ꯃꯈꯣꯏ ꯃꯌꯥꯝꯁꯤꯡ ꯑꯗꯨꯅ, "ꯀꯔꯤꯅꯣ ꯑꯁꯤꯗꯤ? ꯃꯁꯤꯒꯤ ꯈꯨꯠꯂꯥꯏ ꯑꯁꯤꯅ ꯃꯐꯝ ꯑꯁꯤꯗ ꯐꯠꯇꯕ ꯊꯕꯛ ꯊꯣꯛꯍꯜꯂꯤꯕ ꯈꯣꯏꯃꯣꯝ ꯍꯥꯏꯔꯤꯕ ꯅꯤꯄꯥ ꯑꯗꯨꯕꯨ ꯍꯥꯠꯄ ꯉꯝꯒꯗꯧꯔꯤꯕ ꯖꯥꯠꯂꯥ?" ꯑꯁꯨꯝꯅ ꯍꯥꯏꯔꯒ ꯀꯂꯤꯅ ꯇꯞꯅ ꯇꯞꯅ ꯆꯪꯁꯤꯟꯗꯨꯅ ꯋꯥꯅ ꯁꯦꯝꯕ ꯃꯆꯤꯟ ꯇꯨꯝꯕ ꯈꯨꯠꯂꯥꯏ ꯑꯗꯣ ꯃꯍꯥꯛꯅ ꯄꯥꯏꯈꯠꯂꯨꯔꯤ꯫ ꯑꯁꯨꯝꯅ ꯄꯥꯏꯈꯠꯂꯨꯕꯗꯒꯤꯗꯤ ꯀꯂꯤꯗꯣ ꯃꯁꯥꯗꯣ ꯊꯛ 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 ꯅꯤꯛꯂꯛꯏ, ꯑꯗꯨꯒ ꯁꯔꯩ ꯍꯧꯕꯒꯨꯝꯅ ꯐ꯭ꯔꯤꯡ ꯐ꯭ꯔꯤꯡ ꯆꯣꯡꯗꯨꯅ ꯂꯩꯃꯥꯏ ꯑꯗꯨꯗ ꯊꯔꯣ ꯊꯔꯣ ꯑꯣꯜꯂꯤ꯫ ꯃꯌꯥꯒꯗꯣ ꯀ꯭ꯔꯛ ꯀ꯭ꯔꯛ ꯆꯤꯛꯁꯤꯜꯂꯤ꯫ ꯃꯃꯤꯠ ꯑꯗꯨꯅ ꯃꯊꯛꯇ ꯉꯣꯔꯣꯡ ꯉꯣꯔꯣꯡ ꯑꯣꯟꯈꯠꯇꯨꯅ ꯌꯦꯡꯈꯠꯂꯒ ꯃꯁꯥ ꯑꯗꯨꯅ ꯊꯤꯛ ꯊꯛ ꯅꯤꯛꯇꯨꯅ ꯂꯩꯔꯤ꯫ ꯑꯗꯨꯃ ꯇꯧꯔꯛꯄꯗꯨꯗ ꯃꯈꯣꯏ ꯃꯌꯥꯝꯁꯨ ꯆꯦꯟꯁꯤꯟꯗꯨꯅ ꯀꯥꯂꯤꯕꯨ ꯀꯟꯅ ꯀꯟꯅ ꯀꯧꯔꯤ, ꯑꯗꯨꯒ ꯀꯥꯂꯤꯒꯤ ꯃꯈꯨꯠꯇ ꯄꯥꯏꯔꯤꯕꯗꯨ ꯊꯥꯗꯣꯛꯅꯕꯒꯤꯗꯃꯛꯇ ꯃꯈꯣꯏ ꯃꯌꯥꯝ ꯀꯟꯅ ꯍꯣꯠꯅꯔꯤ, ꯑꯗꯨꯕꯨ ꯊꯥꯗꯣꯛꯄꯗꯤ ꯉꯝꯂꯝꯗꯦ꯫ ꯃꯤꯀꯨꯞ ꯈꯔꯒꯤ ꯇꯨꯡ ꯀꯥꯂꯤ ꯈꯨꯗꯛ ꯑꯗꯨꯗ ꯑꯗꯨꯃꯛ ꯒ꯭ꯌꯥꯟ ꯃꯥꯡꯈ꯭ꯔꯦ꯫ ꯇꯧꯔꯤꯕ ꯑꯁꯤꯕꯨ ꯀꯔꯤꯅꯣ ꯍꯥꯏꯗꯨꯅ ꯃꯈꯣꯏꯗꯤ ꯀꯞꯅ ꯂꯥꯎꯅꯕꯅ ꯂꯣꯏꯔꯤ꯫ ꯀꯥꯂꯤ ꯃꯐꯝ ꯑꯁꯤꯗ ꯊꯋꯥꯏ ꯃꯥꯡꯒꯗꯧꯔꯤꯕ ꯖꯥꯠꯂꯥ ꯍꯥꯏꯗꯨꯅ꯫ ꯃꯇꯝ ꯑꯗꯨꯗ ꯀꯥꯂꯤꯅ ꯃꯃꯤꯠ ꯄꯥꯡꯊꯣꯔꯛꯄꯗꯗꯤ ꯃꯍꯥꯛꯅ ꯍꯧꯖꯤꯛ ꯂꯩꯔꯤꯕꯁꯦ ꯅꯍꯥꯟꯋꯥꯏꯒꯤ ꯈꯨꯜ ꯑꯁꯤꯅ ꯃꯤ ꯃꯌꯥꯝ ꯑꯃ ꯆꯠꯊꯣꯛ ꯆꯠꯁꯤꯟ ꯇꯧꯔꯤꯉꯩ ꯏꯁꯪ ꯁꯪꯕ ꯑꯃꯗꯤ ꯃꯤ ꯃꯌꯥꯝ ꯑꯃꯅ ꯁꯦꯝꯒꯠꯄꯒꯤ ꯍꯩꯀꯣꯜ ꯂꯩꯀꯣꯜꯗꯨꯅ ꯄꯤꯛ ꯊꯜꯂꯕ ꯈꯨꯜ ꯑꯗꯨꯗ ꯐꯥꯎꯒꯠꯂꯛꯂꯤꯕꯅꯤ꯫ ꯃꯍꯥꯛꯅ ꯃꯈꯨꯠꯇ ꯇꯥꯒꯨꯝꯅ ꯃꯆꯤꯟ ꯇꯨꯝꯂꯕ ꯋꯥꯅ ꯁꯦꯝꯕ ꯄꯇꯨꯝ ꯑꯃ ꯄꯥꯏꯔꯒ ꯃꯍꯥꯛꯅ ꯁꯣꯔꯣꯛꯀꯤ ꯃꯇꯥꯏ ꯑꯃꯗ ꯂꯦꯞꯂꯒ ꯂꯩꯔꯤꯕꯗꯨ ꯃꯌꯥꯝꯁꯤꯡ ꯑꯗꯨꯅ ꯑꯃꯠꯇ ꯎꯗꯕꯒꯨꯝ ꯇꯧꯏ꯫ ꯃꯇꯝ ꯑꯗꯨꯗ ꯀꯂꯤꯅ ꯃꯅꯥꯛꯇ ꯂꯥꯛꯄ ꯃꯤꯑꯣꯏ ꯑꯃꯗ, "ꯑꯃꯨꯛꯇ ꯉꯥꯏꯕꯤꯈꯣ, ꯑꯃꯨꯛꯇ ꯉꯥꯏꯕꯤꯈꯣꯕ, ꯑꯩꯅ ꯂꯩꯔꯤꯕꯁꯤꯕꯨ ꯀꯗꯥꯏꯗꯅꯣ?" ꯑꯗꯨꯝꯅ ꯍꯪꯂꯛꯄ ꯑꯗꯨꯗ ꯃꯤꯑꯣꯏ ꯑꯗꯨꯅ, "ꯏꯕꯨꯡꯉꯣ, ꯅꯪꯗꯤ ꯀꯗꯥꯏꯗꯒꯤꯅꯣ? ꯑꯩꯈꯣꯏ ꯁ꯭ꯋꯥꯏꯒꯤ ꯃꯤꯁꯨ ꯃꯥꯟꯗꯦ꯫ ꯅꯁꯛ ꯅꯇꯧꯅꯒ ꯃꯔꯣꯜ ꯑꯃ ꯁꯍꯔꯗꯒꯤ ꯂꯥꯛꯄ ꯃꯤ ꯃꯥꯜꯂꯤ꯫ ꯃꯐꯝ ꯑꯁꯤꯗ ꯀꯝꯗꯧꯅ ꯂꯥꯛꯈꯤꯕꯅꯣ ꯅꯪꯕꯨ?" ꯍꯥꯏꯗꯨꯅ ꯍꯪꯂꯛꯄꯗ ꯀꯥꯂꯤꯅ, "ꯑꯩꯅ ꯂꯥꯛꯂꯤꯕꯁꯦ ꯀꯗꯥꯏꯗꯅꯣ ꯍꯥꯏꯕ ꯑꯩ ꯈꯪꯗ꯭ꯔꯦ꯫ ꯑꯩꯗꯤ ꯃꯤꯔꯦꯜ ꯈꯨꯟꯗ ꯂꯥꯛꯈꯤꯕꯅꯤ꯫ ꯃꯤꯔꯦꯜ ꯈꯨꯟꯗ ꯑꯩꯈꯣꯏ ꯃꯉꯥ ꯂꯥꯛꯂꯕ ꯃꯇꯨꯡꯗ ꯐꯠꯇ꯭ꯔꯕ ꯊꯋꯥꯏ ꯃꯤꯔꯦꯜ ꯀꯌꯥ ꯑꯃꯅ ꯑꯩꯈꯣꯏꯕꯨ ꯍꯥꯠꯀꯗꯕꯒꯤ ꯇꯥꯟꯅꯔꯛꯂꯕꯗ ꯑꯩꯅ ꯃꯁꯤꯒꯤ ꯋꯥꯒꯤ ꯈꯨꯠꯂꯥꯏ ꯑꯁꯦ ꯄꯥꯏꯔꯨꯕꯗꯒꯤ ꯑꯩ ꯋꯥꯟꯊꯈ꯭ꯔꯦ꯫ ꯑꯩꯅ ꯃꯤꯀꯞ ꯊꯣꯛꯂꯛꯄꯗ ꯃꯐꯝ ꯑꯁꯤꯗ ꯂꯩꯔꯝꯂꯤꯕꯁꯤꯅꯤ꯫ ꯑꯩꯅ ꯂꯩꯔꯝꯂꯤꯕꯁꯤꯕꯨ ꯀꯗꯥꯏꯗꯅꯣ? ꯑꯩꯒꯤ ꯏꯃꯥꯟꯅꯕ ꯅꯔꯦꯟꯗ꯭ꯔ, ꯁꯨꯕꯥꯁ ꯑꯃꯗꯤ ꯏꯃꯥꯟꯅꯕꯤ ꯄꯣꯏꯔꯩꯉꯥꯟꯕꯤ ꯀꯕꯤꯇꯥ ꯀꯔꯥꯏ ꯀꯔꯥꯏ ꯆꯠꯈ꯭ꯔꯕꯒꯦ?" ꯑꯗꯨꯝꯅ ꯆꯣꯔꯣꯟ ꯄꯥꯔꯣꯟ ꯄꯪꯂꯥꯡꯗ ꯉꯥꯡꯂꯛꯄ ꯑꯗꯨꯗ ꯂꯥꯛꯂꯤꯕ ꯃꯤꯑꯣꯏ ꯑꯗꯨꯅ, "ꯏꯕꯨꯡꯉꯣ, ꯅꯪꯗꯤ ꯅꯁꯥ ꯅꯥꯟꯅ ꯉꯥꯎꯏꯗ꯫ ꯂꯥꯛꯑꯣ, ꯂꯥꯛꯑꯣ, ꯑꯩꯒꯤ ꯌꯨꯝꯗ ꯆꯪꯁꯤ ꯂꯥꯛꯑꯣ꯫" ꯑꯁꯨꯝꯅ ꯍꯥꯏꯗꯨꯅ ꯀꯥꯂꯤꯕꯨ ꯄꯨꯗꯨꯅ ꯂꯥꯛꯂꯦ꯫ ꯁꯣꯝꯗꯅ ꯀꯝꯗꯧꯔꯤ? ꯅꯔꯦꯟꯗ꯭ꯔ, ꯁꯨꯕꯥꯁ, ꯄꯣꯏꯔꯩꯉꯥꯟꯕꯤ ꯑꯃꯗꯤ ꯀꯕꯤꯇꯥꯗꯤ ꯀꯥꯂꯤꯕꯨ ꯒ꯭ꯌꯥꯟ ꯇꯥꯃꯟꯗꯕꯗꯨꯗ ꯀꯩꯗꯧꯔꯕꯅꯣ ꯈꯪꯗꯦ ꯍꯥꯏꯗꯨꯅ ꯀꯞꯇꯨꯅ ꯃꯈꯣꯏꯗꯤ ꯇꯨꯃꯤꯟꯅ ꯐꯝꯂꯒ ꯂꯩꯔꯤ꯫ ꯁꯣꯝꯗꯅ ꯀꯥꯂꯤꯗꯣ ꯃꯍꯥꯛꯄꯨ ꯆꯤꯡꯗꯨꯅ ꯄꯨꯔꯛꯂꯤꯕ ꯃꯤꯑꯣꯏ ꯑꯗꯨꯒꯤ ꯃꯅꯥꯛ ꯇꯝꯅ ꯃꯇꯨꯡ ꯏꯟꯅꯔꯒ ꯑꯁꯨꯝ ꯂꯥꯛꯂꯤ꯫ ꯑꯁꯨꯝ ꯂꯥꯛꯄꯅ ꯍꯧꯖꯤꯛꯇꯤ ꯅꯨꯄꯥ ꯑꯗꯨꯒꯤ ꯃꯅꯥꯛ ꯌꯧꯔꯛꯂꯦ꯫ ꯃꯇꯝ ꯑꯗꯨꯗ ꯀꯥꯂꯤꯅ, "ꯇꯥꯃꯣ, ꯑꯩꯅ ꯍꯥꯏꯔꯤꯕꯁꯦ ꯑꯃꯨꯛꯇ ꯍꯥꯏꯕꯤꯌꯨ, ꯃꯐꯝ ꯑꯁꯤꯅ ꯀꯔꯤ ꯂꯝꯅꯣ?" ꯃꯇꯝ ꯑꯗꯨꯗ ꯃꯤꯑꯣꯏ ꯑꯗꯨꯅ, "ꯏꯕꯨꯡꯉꯣ, ꯃꯐꯝ ꯑꯁꯤꯗꯤ ꯆꯥꯏꯔꯦꯟꯂꯣꯡ ꯍꯥꯏꯔꯤꯕ ꯈꯨꯜ ꯑꯗꯨꯕꯨꯅꯤ꯫ ꯆꯤꯡꯒꯤ ꯃꯅꯥꯛ ꯅꯛꯅ ꯂꯩꯕꯅꯤꯅ ꯃꯤꯑꯣꯏꯅꯁꯨ ꯀꯌꯥ ꯈꯪꯗꯕꯅꯤ꯫ ꯑꯗꯨꯒ ꯈꯨꯜ ꯑꯁꯦ ꯃꯤꯁꯨ ꯌꯥꯝꯅ ꯇꯥꯗꯦ꯫ ꯀꯔꯤꯒꯤꯅꯣ ꯅꯍꯥꯛꯅ ꯑꯗꯨꯝꯅ ꯍꯪꯂꯤꯕꯗꯨꯕꯨ?" "ꯑꯣ, ꯃꯐꯝ ꯑꯁꯤꯗ ꯃꯣꯍꯣꯟ ꯀꯧꯕ ꯑꯃꯒ ꯃꯥꯒꯤ ꯃꯆꯥꯅꯨꯄꯥ ꯈꯣꯏꯃꯣꯡ ꯀꯧꯕ ꯑꯃꯒ ꯂꯩꯕ꯭ꯔꯥ?" "ꯏꯕꯨꯡꯉꯣ, ꯃꯐꯝ ꯑꯁꯤꯗ ꯃꯣꯍꯣꯟ ꯀꯧꯕ ꯌꯥꯝꯅ ꯍꯩꯕ ꯑꯃꯥꯏꯕ ꯑꯃꯗꯤ ꯂꯩ, ꯑꯗꯨꯕꯨ ꯈꯣꯏꯃꯣꯡ ꯀꯧꯕ ꯃꯥꯒꯤ ꯃꯆꯥꯅꯨꯄꯥꯗꯤ ꯑꯩꯈꯣꯏ ꯈꯪꯗꯦ꯫" ꯑꯗꯨꯝꯅ ꯍꯥꯏꯔꯛꯄꯗ ꯀꯂꯤꯅ, "ꯃꯣꯍꯣꯟ ꯍꯥꯏꯔꯤꯕ ꯅꯨꯄꯥ ꯑꯗꯨꯅ ꯈꯨꯜ ꯑꯁꯤꯗ ꯂꯥꯏ ꯇꯤꯟ ꯁꯥꯟꯅꯔꯒ ꯃꯤꯑꯣꯏ ꯀꯌꯥꯒꯤ ꯄꯨꯟꯁꯤ ꯂꯣꯏꯁꯤꯟꯒꯗꯧꯔꯤ, ꯑꯗꯨꯗꯨꯒ ꯃꯥꯒꯤ ꯃꯆꯥꯅꯨꯄꯥ ꯈꯣꯏꯃꯣꯝꯁꯨ ꯃꯗꯨꯗ ꯁꯔꯨꯛ ꯌꯥꯒꯗꯧꯔꯤꯕꯅꯤ꯫ ꯂꯩꯀꯥꯏ ꯃꯤꯌꯥꯝ ꯍꯧꯔꯛꯇꯨꯅ ꯃꯣꯍꯣꯟ ꯍꯥꯏꯔꯤꯕ ꯑꯃꯥꯏꯕꯗꯣ ꯃꯩ ꯊꯥꯗꯨꯅ ꯍꯥꯠꯀꯅꯤ꯫ ꯃꯗꯨꯒꯤ ꯃꯇꯨꯡꯗ ꯈꯣꯏꯃꯣꯝ ꯍꯥꯏꯔꯤꯕ ꯃꯍꯥꯛꯀꯤ ꯃꯆꯥꯅꯨꯄꯥ ꯑꯗꯨꯅ ꯂꯃꯟꯁꯤꯡꯕ ꯑꯣꯏꯅ ꯈꯨꯜ ꯑꯁꯤꯗ ꯂꯩꯔꯤꯕ ꯃꯤꯌꯥꯝ ꯄꯨꯝꯅꯃꯛ ꯃꯍꯥꯛꯅ ꯂꯣꯏꯅꯃꯛ ꯍꯥꯠꯇꯣꯛꯂꯒ ꯊꯋꯥꯏꯁꯤꯡ ꯑꯗꯨꯕꯨ ꯃꯍꯥꯛꯅ ꯅꯝꯁꯤꯟꯗꯨꯅ ꯅꯤꯡꯊꯧ ꯑꯣꯏꯅ ꯄꯥꯟꯒꯗꯧꯔꯤ꯫" ꯑꯗꯨꯝꯅ ꯀꯂꯤꯅ ꯍꯥꯏꯔꯨꯕꯗ ꯃꯤꯑꯣꯏ ꯑꯗꯨꯅ, "ꯏꯕꯨꯡꯉꯣ, ꯌꯥꯔꯦ, ꯌꯥꯔꯦ, ꯌꯧꯔꯣ, ꯌꯧꯔꯣ꯫ ꯑꯩꯗꯤ ꯅꯪꯁꯤ ꯂꯝꯕꯤ ꯉꯥꯎꯕ꯭ꯔꯥꯅ ꯈꯜꯂꯨꯕꯅꯤ꯫ ꯑꯉꯥꯎꯕ ꯑꯣꯏꯔꯝꯃꯦꯗꯅ꯫ ꯆꯠꯂꯣ, ꯆꯠꯂꯣ꯫ ꯅꯪꯅ ꯍꯥꯏꯔꯤꯕ ꯃꯣꯍꯣꯟ ꯍꯥꯏꯕꯗꯨꯗꯤ ꯉꯁꯤꯗꯒꯤꯅ ꯅꯨꯃꯤꯠ 20-30ꯅꯤꯒꯤ ꯃꯃꯥꯡꯗ ꯂꯩꯈꯤꯗ꯭ꯔꯕꯅꯤ꯫ ꯑꯗꯨꯒ ꯀꯔꯤꯝꯇꯁꯨ ꯇꯧꯔꯛꯇꯦ꯫ ꯃꯣꯍꯣꯟ ꯍꯥꯏꯔꯤꯕ ꯃꯤꯑꯣꯏ ꯑꯗꯨꯅ ꯀꯔꯤ ꯑꯃꯠꯇ ꯇꯧꯔꯝꯕꯁꯨ ꯂꯩꯇꯦ꯫ ꯐꯠꯇꯕ ꯊꯕꯛ ꯑꯃꯠꯇ ꯇꯧꯔꯝꯗꯦ꯫ ꯃꯣꯍꯣꯟ ꯍꯥꯏꯔꯤꯕ ꯑꯗꯨꯗꯤ ꯌꯥꯝꯅ ꯍꯩꯕ ꯃꯥꯏꯕꯅꯤ꯫ ꯃꯍꯥꯛꯅ ꯑꯩꯈꯣꯏ ꯀꯌꯥꯒꯤ ꯊꯋꯥꯏ ꯀꯟꯕꯤꯔꯝꯂꯤꯕꯅꯤ꯫ ꯑꯗꯨꯒ ꯅꯪꯅ ꯃꯣꯍꯣꯟꯕꯨ ꯑꯗꯨꯝꯅ ꯉꯥꯡꯕ ꯆꯩꯕꯁꯤꯗꯤ ꯑꯩꯈꯣꯏ ꯇꯥꯗꯨꯅ ꯂꯩꯕ ꯉꯝꯁꯤꯜꯂꯛꯇ꯭ꯔꯦ꯫ ꯆꯠꯂꯣ, ꯆꯠꯂꯣ꯫" ꯑꯗꯨꯝꯅ ꯍꯥꯏꯔꯛꯄꯗꯨꯗ ꯀꯂꯤ ꯀꯔꯤ ꯇꯧꯒꯅꯣ ꯈꯪꯗꯅ ꯃꯍꯥꯛ ꯇꯨꯃꯤꯟꯅ ꯐꯝꯂꯒ ꯂꯩꯔꯤ꯫ ꯇꯥꯟꯖꯥ ꯑꯗꯨꯗ ꯃꯈꯣꯏ ꯃꯤꯑꯣꯏ ꯈꯔꯁꯨ ꯅꯨꯄꯥ ꯑꯗꯨꯒꯤ ꯃꯌꯨꯝꯗ ꯆꯪꯁꯤꯜꯂꯛꯂꯦ꯫ ꯑꯗꯨꯒ, "ꯀꯅꯥꯅꯣꯅꯦ ꯅꯪꯅ ꯃꯤꯅꯧ ꯑꯃ ꯂꯥꯛꯂꯤ, ꯑꯉꯥꯎꯕꯔꯥ ꯈꯪꯗꯦ ꯍꯥꯏꯔꯤꯕꯗꯨꯕꯣ?" ꯍꯥꯏꯗꯨꯅ ꯍꯪꯂꯛꯄꯗ ꯀꯂꯤ ꯂꯥꯛꯂꯤꯕꯁꯤꯡ ꯑꯗꯨꯗ ꯃꯃꯥꯏ ꯅꯣꯟꯈꯠꯇꯨꯅ ꯌꯦꯡꯂꯛꯏ꯫ ꯃꯇꯝ ꯑꯗꯨꯗ ꯂꯥꯛꯂꯤꯕ ꯃꯤꯌꯥꯝꯁꯤꯡ ꯑꯗꯨꯗ ꯀꯂꯤꯕꯨ ꯄꯨꯔꯕꯤꯔꯛꯈꯤꯕ ꯃꯤꯑꯣꯏ ꯑꯗꯨꯅ, "ꯃꯁꯤꯒꯤ ꯅꯨꯄꯥ ꯃꯆꯥ ꯑꯁꯤꯅꯤ꯫ ꯉꯁꯥꯏꯗꯒꯤꯅꯤ ꯃꯍꯥꯛꯅ ꯃꯣꯍꯣꯟꯗꯣ ꯂꯥꯏ ꯑꯣꯜꯂꯦ ꯑꯃꯨꯛ ꯍꯥꯏ, ꯃꯍꯥꯛꯀꯤ ꯃꯆꯥꯅꯨꯄꯥ ꯈꯣꯏꯃꯣꯝꯅ ꯚꯨꯠ ꯑꯣꯜꯂꯒ ꯃꯈꯣꯏ ꯃꯌꯥꯝꯁꯦ ꯍꯥꯠꯀꯗꯕꯒꯤ ꯇꯥꯟꯅꯔꯤ ꯑꯃꯨꯛ ꯍꯥꯏ, ꯀꯩꯅꯣꯝꯃ ꯇꯧꯗꯨꯅ ꯑꯗꯨꯃꯛ ꯂꯩꯔꯤ꯫" ꯑꯗꯨꯝꯅ ꯍꯥꯏꯔꯛꯄꯗ ꯀꯂꯤꯅ ꯃꯌꯥꯝꯁꯤꯡ ꯑꯗꯨꯗ ꯇꯥꯅꯅꯕ ꯋꯥ ꯄꯨꯝꯅꯃꯛ ꯍꯥꯏꯔꯛꯂꯤ꯫ "ꯃꯐꯝ ꯑꯁꯤꯗ ꯑꯩꯅ ꯂꯥꯛꯂꯤꯕꯁꯦ ꯂꯥꯛꯅꯤꯡꯗꯨꯅ ꯂꯥꯛꯄ ꯅꯠꯇꯦ꯫ ꯑꯩꯁꯨ ꯃꯐꯝ ꯑꯁꯤꯗ ꯂꯥꯛꯂꯤꯕꯁꯦ ꯀꯔꯝꯅ ꯂꯥꯛꯂꯤꯕꯅꯣ ꯍꯥꯏꯕ ꯑꯩ ꯒ꯭ꯌꯥꯟ ꯀꯔꯤꯃꯠꯇ ꯇꯥꯗ꯭ꯔꯦ꯫ ꯑꯩꯈꯣꯏ ꯏꯃꯥꯟꯅꯕ ꯃꯌꯥꯝ ꯑꯃ ꯑꯊꯥꯞꯄ ꯃꯐꯝ ꯑꯃꯗꯒꯤ ꯈꯨꯜ ꯑꯁꯤꯗ ꯀꯣꯏꯔꯨꯁꯤ ꯍꯥꯏꯗꯨꯅ ꯂꯥꯛꯄꯅꯤ꯫ ꯑꯗꯨꯕꯨ ꯈꯨꯜ ꯑꯁꯤꯗꯤ ꯑꯩꯈꯣꯏꯅ ꯂꯥꯛꯄ ꯃꯇꯝ ꯑꯗꯨꯗꯒꯤꯅ ꯆꯍꯤ ꯀꯌꯥꯒꯤ ꯃꯃꯥꯡꯗ ꯂꯣꯏꯅꯃꯛ ꯁꯤꯈ꯭ꯔꯦ꯫ ꯃꯗꯨꯒꯤ ꯃꯔꯝꯗꯤ ꯃꯣꯍꯣꯟ ꯍꯥꯏꯔꯤꯕ ꯃꯤꯑꯣꯏ ꯑꯁꯤꯅ ꯂꯥꯏ ꯁꯥꯟꯅꯔꯒ ꯃꯤꯑꯣꯏ ꯀꯌꯥꯒꯤ ꯄꯨꯟꯁꯤ ꯍꯥꯠꯇꯣꯛꯄ, ꯃꯗꯨꯗꯒꯤ ꯑꯃꯨꯛ ꯃꯌꯥꯝ ꯆꯪꯗꯨꯅ ꯃꯍꯥꯛꯄꯨ ꯃꯩ ꯊꯥꯗꯨꯅ ꯍꯥꯠꯄꯗꯒꯤ ꯃꯌꯥꯝꯁꯤꯡ ꯑꯗꯨꯅ ꯃꯍꯥꯛꯄꯨ ꯍꯥꯠꯈ꯭ꯔꯕ ꯃꯇꯨꯡ, ꯃꯩ ꯊꯥꯗꯨꯅ ꯍꯥꯠꯈ꯭ꯔꯕ ꯃꯣꯍꯣꯟꯗꯣ ꯃꯍꯥꯛ ꯍꯤꯡꯆꯥꯏ ꯌꯥꯏꯇꯝꯕ ꯚꯨꯠ ꯄ꯭ꯔꯦꯠ ꯑꯃꯒꯨꯝꯅ ꯁꯥꯐꯣꯡꯂꯛꯈꯤ꯫ ꯃꯍꯥꯛꯀꯤ ꯃꯇꯦꯡ ꯄꯥꯡꯕ ꯑꯣꯏꯅ ꯈꯣꯏꯃꯣꯝ ꯍꯥꯏꯔꯤꯕ ꯃꯤꯑꯣꯏ ꯑꯁꯤꯅ ꯃꯇꯦꯡ ꯄꯥꯡꯁꯤꯟꯗꯨꯅ ꯃꯍꯥꯛꯀꯤ ꯃꯆꯥꯅꯨꯄꯥꯅꯤ ꯍꯥꯏꯕ ꯑꯁꯤꯅ ꯃꯤꯌꯥꯝ ꯄꯨꯝꯅꯃꯛ ꯂꯣꯏꯅꯃꯛ ꯍꯥꯠꯇꯣꯛꯂꯕ ꯃꯇꯨꯡꯗ ꯃꯈꯣꯏꯒꯤ ꯊꯋꯥꯏ ꯃꯤꯔꯦꯜ ꯑꯗꯨꯕꯨ ꯃꯈꯣꯏꯒꯤ ꯃꯈꯥꯗ ꯃꯤꯅꯥꯏ ꯑꯣꯏꯅ ꯊꯝꯗꯨꯅ ꯅꯨꯡꯉꯥꯏ ꯌꯥꯏꯐꯅ ꯄꯥꯜꯍꯧꯔꯤ꯫ ꯑꯗꯨꯒ ꯈꯣꯏꯃꯣꯝ ꯍꯥꯏꯔꯤꯕ ꯅꯨꯄꯥ ꯑꯁꯤꯗꯤ ꯃꯍꯥꯛꯁꯨ ꯌꯥꯝꯅ ꯍꯩꯕ ꯃꯥꯏꯕꯔꯥ ꯅꯠꯇ꯭ꯔꯒꯅ ꯁꯤꯈ꯭ꯔꯕ ꯊꯋꯥꯏ ꯑꯃꯔꯥ ꯍꯥꯏꯕꯗꯤ ꯈꯪꯗꯦ꯫ ꯃꯐꯝ ꯑꯃꯗꯤ ꯃꯐꯝ ꯑꯃꯗ ꯁ꯭ꯋꯥꯏ ꯁ꯭ꯋꯥꯏ ꯃꯥꯡꯕꯁꯨ ꯉꯝꯃꯤ꯫ ꯑꯗꯨꯒ ꯅꯈꯣꯏꯅ ꯂꯩꯔꯤꯕ ꯈꯨꯜ ꯑꯁꯤꯒꯤ ꯃꯌꯥꯏꯃꯛꯇꯗ ꯌꯥꯝꯅ ꯆꯥꯎꯔꯕ, ꯁꯥꯊꯤꯔꯕ, ꯉꯥꯔꯥ ꯂꯥꯏꯔꯥ ꯒ꯭ꯌꯥꯟ ꯇꯥꯗꯕ ꯖꯤꯕ ꯑꯃ ꯂꯩꯔꯤꯕꯅꯤ꯫ ꯍꯥꯏꯔꯤꯕ ꯖꯤꯕ ꯑꯁꯤꯗ ꯈꯣꯏꯃꯣꯝ ꯍꯥꯏꯔꯤꯕ ꯃꯤꯁꯛ ꯑꯁꯤꯅ ꯆꯍꯤ ꯈꯨꯗꯤꯡꯒꯤ ꯃꯤꯑꯣꯏ ꯑꯃꯃꯝ ꯀꯠꯊꯣꯛꯂꯤꯕꯅꯤ꯫ ꯑꯗꯨꯅ ꯁꯥ ꯑꯁꯦ ꯃꯍꯥꯛꯅ ꯍꯌꯦꯡ ꯃꯇꯝ ꯑꯃꯗ ꯀꯥꯟꯅꯔꯛꯀꯅꯤ ꯍꯥꯏꯗꯨꯅ ꯌꯣꯛꯇꯨꯅ ꯊꯝꯂꯤꯕꯅꯤ꯫ ꯍꯥꯏꯔꯤꯕ ꯁꯥ ꯑꯗꯣ ꯃꯥꯒꯤ ꯃꯃꯤꯡꯅ ꯕꯤꯔꯥꯏ ꯀꯥꯡꯒ ꯍꯥꯏꯗꯨꯅ ꯀꯧꯕꯅꯤ꯫ ꯄꯨꯝꯅꯃꯛ ꯑꯁꯤ ꯑꯩꯅ ꯍꯥꯏꯖꯤꯟꯅꯕ ꯅꯠꯇꯦ꯫ ꯑꯩꯁꯦ ꯉꯁꯤꯗꯒꯤꯅ ꯊꯧꯗꯣꯛ ꯑꯗꯨ ꯊꯣꯛꯈ꯭ꯔ ꯃꯇꯨꯡꯗꯒꯤ ꯑꯩꯁꯦ ꯃꯐꯝ ꯑꯁꯤꯗ ꯃꯤꯀꯞ ꯊꯣꯛꯂꯛꯂꯤꯕꯅꯤ꯫ ꯃꯪꯂ ꯍꯥꯔ ꯑꯩ ꯀꯔꯤꯝꯇ ꯒ꯭ꯌꯥꯟ ꯇꯥꯗ꯭ꯔꯦ꯫ ꯑꯗꯨꯝꯅ ꯍꯥꯏꯅꯔꯤꯉꯩ ꯏꯈꯪ ꯈꯪꯍꯧꯗꯅ ꯃꯤꯑꯣꯏ ꯈꯔ ꯆꯦꯜꯂꯛꯂꯤ꯫ ꯑꯗꯨꯗꯨꯒ ꯌꯨꯝ ꯑꯗꯨꯗ ꯂꯩꯕ ꯃꯤꯌꯥꯝꯁꯤꯡ ꯑꯗꯨꯗ ꯃꯐꯝ ꯑꯁꯤꯗ ꯅꯧꯅ ꯅꯨꯄꯥ ꯑꯃ ꯂꯥꯛꯂꯦꯅ ꯍꯥꯏ, ꯃꯥꯒꯤ ꯃꯈꯨꯠꯇ ꯈꯨꯠꯂꯥꯏ ꯑꯃꯁꯨ ꯄꯥꯏ ꯍꯥꯏ, ꯀꯅꯥꯅꯣ ꯀꯅꯥꯅꯣ ꯍꯥꯏꯗꯨꯅ ꯍꯪꯂꯛꯄꯗ ꯀꯥꯂꯤꯅ, "ꯀꯔꯤ ꯑꯣꯏꯔꯕꯅꯣ? ꯈꯨꯠꯇ ꯈꯨꯠꯂꯥꯏ ꯄꯥꯏꯕ ꯅꯧꯅ ꯂꯥꯛꯄ ꯃꯤꯑꯣꯏ ꯍꯥꯏꯔꯕꯗꯤ ꯑꯩꯅꯤ" ꯍꯥꯏꯗꯨꯅ ꯆꯣꯡꯊꯣꯔꯛꯂꯤ꯫ ꯋꯥꯐꯝ ꯑꯗꯨ ꯇꯥꯕꯗ ꯃꯤꯑꯣꯏꯁꯤꯡ ꯑꯗꯨꯅ, "ꯑꯗꯨꯗꯤ ꯁꯣꯝꯗ ꯂꯥꯛꯑꯣ" ꯍꯥꯏꯗꯨꯅ ꯀꯥꯂꯤꯕꯨ ꯃꯈꯨꯠ ꯄꯥꯏꯗꯨꯅ ꯆꯤꯡꯗꯨꯅ ꯄꯨꯔꯛꯂꯤ꯫ ꯇꯧꯔꯤꯕ ꯑꯁꯤꯗ ꯀꯥꯂꯤꯗꯤ ꯄꯨꯡꯉꯛ ꯉꯛꯂꯤꯕꯅꯤ꯫ "ꯉꯁꯤꯁꯤꯕꯨ ꯑꯩꯕꯨ ꯇꯨꯝꯂꯤꯕ꯭ꯔꯥ, ꯋꯥꯟꯊꯔꯤꯕ꯭ꯔꯥ? ꯃꯪ ꯑꯣꯏꯔꯝꯂꯕꯗꯤ ꯐꯈ꯭ꯔꯅꯤꯗ" ꯍꯥꯏꯗꯨꯅ ꯃꯁꯤꯗꯒꯤꯗꯤ ꯃꯌꯥꯝꯁꯤꯡ ꯑꯗꯨꯅ ꯃꯍꯥꯛꯄꯨ ꯆꯤꯡꯗꯨꯅ ꯄꯨꯔꯛꯂꯕ ꯃꯇꯨꯡꯗ ꯆꯥꯎꯔꯕ ꯈꯣꯡꯅꯥꯡ ꯑꯃꯒꯤ ꯃꯈꯣꯡꯗ ꯃꯍꯥꯛꯄꯨ ꯐꯝꯍꯜꯂꯤ꯫ ꯑꯗꯨꯗꯨꯒ "ꯅꯍꯥꯛꯅ ꯃꯪꯗ ꯎꯈꯤ ꯍꯥꯏꯔꯤꯕꯗꯨ ꯃꯁꯤꯗ ꯂꯩꯔꯤꯕ ꯄꯨꯈ꯭ꯔꯤ ꯑꯁꯤꯔꯥ?" ꯍꯥꯏꯗꯨꯅ ꯍꯪꯂꯛꯄꯗ ꯀꯥꯂꯤꯅ ꯂꯤꯊꯣꯔꯛꯄꯗꯗꯤ, "ꯍꯧꯖꯤꯛꯇꯗ ꯃꯌꯥꯝ ꯆꯪꯗꯨꯅ ꯆꯤꯡꯗꯨꯅ ꯄꯨꯔꯛꯄꯗꯒꯤ ꯎꯍꯧꯗꯕꯒꯤ ꯋꯥꯅꯤ꯫ ꯑꯗꯨꯕꯨ ꯃꯌꯥꯝ ꯂꯣꯏꯅꯃꯛ ꯍꯟꯗꯣꯛꯅꯈ꯭ꯔ ꯃꯇꯨꯡꯗ ꯅꯪꯅ ꯍꯥꯏꯕ ꯄꯨꯈ꯭ꯔꯤꯗꯣ ꯑꯁꯤꯁꯤꯔꯥ?" ꯍꯥꯏꯗꯨꯅ ꯍꯪꯂꯛꯄꯗꯗꯤ ꯀꯥꯂꯤꯅ ꯃꯗꯨꯕꯨ ꯎꯔꯨꯕꯗ ꯁ꯭ꯋꯥꯏ ꯂꯥꯎꯈ꯭ꯔꯦ꯫ "ꯃꯥꯅꯤ, ꯃꯥꯅꯤ, ꯃꯁꯤꯒꯤ ꯄꯨꯈ꯭ꯔꯤꯁꯤꯅꯤ꯫ ꯃꯆꯨ ꯑꯁꯤꯁꯨ ꯆꯞ ꯃꯥꯟꯅꯩ꯫ ꯄꯨꯈ꯭ꯔꯤ ꯑꯁꯤꯒꯤ ꯆꯨꯊꯦꯛ ꯃꯔꯤꯗ ꯁꯨꯔꯨꯡꯁꯤꯡ ꯂꯩꯕꯅꯤ꯫ ꯍꯥꯏꯔꯤꯕ ꯁꯨꯔꯨꯡꯁꯤꯡ ꯑꯗꯨꯒꯤ ꯃꯅꯨꯡꯗꯒꯤ ꯑꯃ ꯍꯦꯛꯇꯗꯒꯤ ꯊꯣꯛꯂꯛꯇꯨꯅ ꯂꯩꯕꯥꯛ ꯄ꯭ꯔꯖꯥ ꯃꯤꯌꯥꯝ ꯑꯁꯤꯕꯨ ꯅꯨꯃꯤꯠ ꯈꯨꯗꯤꯡꯒꯤ ꯑꯃꯃꯝ ꯃꯍꯥꯛꯅ ꯆꯥꯊꯣꯛꯂꯤꯕꯅꯤ, ꯑꯋꯥꯕ ꯄꯤꯔꯤꯕꯅꯤ꯫ ꯃꯐꯝ ꯑꯁꯤꯗ ꯂꯥꯛꯄ ꯃꯤꯁꯤꯡ ꯂꯥꯏ ꯂꯧꯔꯒ ꯁꯤꯕ ꯌꯥꯎꯔꯕꯗꯤ ꯃꯗꯣ ꯕꯤꯔꯥꯏ ꯀꯥꯡꯒ ꯍꯥꯏꯔꯤꯕ ꯂꯥꯏ ꯑꯁꯤꯅ ꯊꯋꯥꯏ ꯆꯨꯞꯈ꯭ꯔꯕꯅꯤ꯫ ꯃꯁꯤꯕꯨ ꯇꯧꯔꯤꯕ ꯑꯃꯗꯤ ꯍꯥꯏꯔꯤꯕ ꯁꯥ ꯃꯔꯛ ꯉꯥ ꯃꯔꯛ ꯑꯁꯤꯕꯨ ꯌꯣꯛꯂꯤꯕꯅ ꯃꯣꯍꯣꯟꯒꯤ ꯃꯆꯥꯅꯨꯄꯥ ꯈꯣꯏꯃꯣꯝꯅꯤ꯫ ꯃꯍꯥꯛꯅ ꯊꯕꯛꯁꯤꯡ ꯑꯁꯦ ꯂꯣꯏꯅꯃꯛ ꯇꯧꯍꯜꯂꯤꯕꯅꯤ꯫ ꯑꯗꯨꯅ ꯑꯩ ꯕꯤꯔꯥꯏ ꯀꯥꯡꯒ ꯍꯥꯏꯔꯤꯕ ꯁꯥ ꯑꯁꯤꯕꯨ ꯑꯩꯅ ꯄꯥꯏꯔꯤꯕ ꯈꯨꯠꯂꯥꯏ ꯑꯁꯤꯅ ꯊꯤꯟꯗꯨꯅ ꯍꯥꯠꯇꯕ ꯌꯥꯗꯕꯅꯤ꯫" ꯑꯗꯨꯝꯅ ꯍꯥꯏꯔꯛꯄꯗ ꯈꯨꯜ ꯃꯤꯌꯥꯝ ꯄꯨꯝꯅꯃꯛ ꯑꯗꯨꯅ, "ꯀꯔꯤꯅꯣ ꯃꯁꯤꯒꯤ ꯅꯨꯄꯥ ꯃꯆꯥ ꯑꯁꯤꯅ ꯍꯥꯏꯔꯤꯕ ꯃꯌꯥꯝ ꯑꯁꯤꯕꯨ? ꯃꯌꯥꯝ ꯃꯥꯅ ꯍꯥꯏꯔꯤꯕꯁꯦ ꯑꯃꯨꯛꯇꯪ ꯆꯨꯝꯕ꯭ꯔꯥ ꯌꯦꯡꯁꯤ ꯍꯥꯏꯗꯨꯅ ꯄꯨꯈ꯭ꯔꯤ ꯑꯗꯨꯒꯤ ꯀꯥꯆꯤꯟ ꯀꯥꯆꯤꯟꯗ ꯂꯣꯏꯅꯃꯛ ꯀꯨꯝꯊꯗꯨꯅ ꯌꯦꯡꯉꯤ꯫ ꯑꯗꯨꯕꯨ ꯑꯍꯣꯕ ꯃꯈꯨꯜ ꯁꯨꯔꯨꯡꯒꯨꯝꯕꯗꯤ ꯑꯃꯠꯇ ꯂꯩꯔꯝꯗꯦ꯫ ꯃꯁꯤꯗꯒꯤꯗꯤ ꯃꯌꯥꯝꯅ ꯑꯉꯥꯎꯕꯒꯤ ꯋꯥ ꯇꯥꯕꯗ ꯑꯩꯈꯣꯏꯁꯨ ꯄꯨꯡꯉꯥꯎ ꯍꯦꯛ ꯉꯥꯎꯍꯜꯂꯦ ꯍꯥꯏꯗꯨꯅ ꯃꯌꯥꯝꯁꯤꯡ ꯑꯗꯨ ꯁꯥꯎꯅ ꯄꯨꯈ꯭ꯔꯤꯗꯨꯗꯒꯤ ꯀꯥꯔꯛꯏ꯫ ꯃꯇꯝ ꯑꯗꯨꯗ ꯀꯥꯂꯤꯅ, "ꯉꯁꯥꯏ ꯑꯩꯕꯨ ꯅꯨꯄꯥ ꯑꯃꯅ ꯍꯣꯕꯦ ꯍꯣꯕꯦ ꯆꯦꯜꯂꯛꯂꯒ ꯃꯐꯝ ꯑꯁꯤꯗ ꯐꯝꯍꯜꯂꯤꯕꯁꯤ ꯀꯔꯤ ꯃꯔꯝꯒꯤꯅꯣ? ꯅꯨꯄꯥ ꯑꯗꯨ ꯀꯅꯥꯅꯣ? ꯀꯔꯤ ꯃꯔꯝꯒꯤ ꯑꯩꯕꯨ ꯐꯝꯍꯜꯂꯤꯕꯅꯣ?" ꯍꯥꯏꯗꯨꯅ ꯍꯟꯖꯤꯟ ꯍꯟꯖꯤꯟ ꯍꯪꯉꯛꯂꯤ꯫ ꯃꯇꯝ ꯑꯗꯨꯗ ꯉꯁꯥꯏ ꯀꯥꯂꯤꯕꯨ ꯄꯨꯔꯛꯈꯤꯕ ꯅꯨꯄꯥ ꯑꯗꯣ ꯆꯦꯟꯊꯣꯔꯛꯂꯤ, ꯑꯗꯨꯒ ꯍꯥꯏꯔꯤ, "ꯅꯪꯅ ꯍꯥꯏꯔꯤꯕꯁꯤꯡ ꯑꯗꯣ ꯃꯈꯣꯏ ꯀꯅꯥ ꯑꯃꯠꯇꯅ ꯊꯥꯖꯔꯣꯏ, ꯃꯔꯝꯗꯤ ꯃꯈꯣꯏꯅ ꯊꯥꯖꯔꯕꯁꯨ ꯀꯔꯤ ꯑꯃꯠꯇ ꯇꯧꯕ ꯉꯝꯂꯣꯏ꯫ ꯑꯗꯨꯅ ꯊꯕꯛ ꯑꯁꯤꯗ ꯇꯧꯕ ꯉꯝꯒꯗꯕ ꯑꯃꯗꯤ ꯄꯨꯈ꯭ꯔꯤꯒꯤ ꯃꯅꯨꯡ ꯑꯁꯤꯗ ꯂꯩꯔꯤꯕ ꯁꯥ ꯑꯁꯤꯕꯨ ꯍꯥꯠꯄ ꯉꯝꯒꯗꯕꯗꯤ ꯅꯍꯥꯛ ꯅꯇꯣꯝꯇꯅꯤ꯫ ꯃꯔꯝ ꯑꯁꯤꯒꯤꯗꯃꯛ ꯅꯍꯥꯛꯄꯨ ꯑꯩꯅ ꯀꯧꯕ ꯂꯥꯛꯈꯤꯕꯅꯤ, ꯑꯗꯨꯒ ꯃꯐꯝ ꯑꯁꯤꯗ ꯅꯍꯥꯛꯄꯨ ꯂꯥꯏꯒꯤ ꯑꯣꯏꯕ ꯊꯧꯔꯝ ꯄꯥꯡꯊꯣꯛꯂꯤꯕ ꯑꯁꯤꯅꯤ꯫" ꯑꯗꯨꯝꯅ ꯍꯥꯏꯔꯛꯄꯗ ꯀꯥꯂꯤ, "ꯀꯔꯤꯅꯣ ꯍꯥꯏꯔꯤꯕꯁꯤꯕꯣ? ꯑꯩꯅ ꯉꯍꯥꯟꯋꯥꯏ ꯍꯥꯏꯒꯗ꯭ꯔꯥ, ꯉꯁꯤꯗꯒꯤꯅ, ꯍꯧꯖꯤꯛꯇꯒꯤꯅ ꯃꯇꯝ ꯈꯔꯒꯤ ꯃꯃꯥꯡꯗ ꯑꯩꯅ ꯍꯤꯡꯂꯝꯕ ꯇꯥꯏꯕꯪ ꯑꯗꯨꯗꯗꯤ ꯑꯩꯅꯁꯨ ꯄꯨꯈ꯭ꯔꯤ ꯑꯁꯤꯗ ꯂꯩꯔꯤꯕ ꯉꯥ ꯑꯗꯨꯕꯨ ꯍꯥꯠꯅꯅꯕ ꯌꯥꯝꯅ ꯀꯟꯅ ꯍꯣꯠꯅꯈꯤꯕꯅꯤ꯫ ꯍꯧꯖꯤꯛ ꯑꯃꯨꯛ ꯍꯣꯠꯅꯧ ꯍꯥꯏꯔꯤꯕꯁꯤꯕꯨ ꯀꯔꯤꯅꯣ? ꯑꯩ ꯋꯥꯈꯜ ꯇꯥꯕ ꯉꯝꯗ꯭ꯔꯦ" ꯍꯥꯏꯔꯤ꯫ ꯃꯇꯝ ꯑꯗꯨꯗ ꯍꯧꯖꯤꯛ ꯆꯦꯜꯂꯛꯂꯤꯕ ꯀꯥꯂꯤꯕꯨ ꯀꯧꯔꯛꯂꯤꯕ ꯃꯤꯑꯣꯏ ꯑꯗꯨꯅ ꯍꯥꯏꯔꯛꯂꯤ, "ꯅꯪꯅ ꯍꯥꯏꯔꯤꯕꯗꯨ ꯆꯨꯝꯃꯤ꯫ ꯅꯪꯅ ꯂꯥꯛꯂꯤꯕꯁꯦ ꯃꯤꯔꯦꯜ ꯈꯨꯜꯅꯤ꯫ ꯀꯗꯥꯏꯗꯒꯤ ꯆꯥꯔꯦꯜ ꯂꯣꯡꯅꯣ? ꯅꯍꯥꯛꯅ ꯃꯤꯔꯦꯜ ꯈꯨꯜ ꯑꯁꯤꯗ ꯂꯩꯗꯨꯅ ꯃꯐꯝ ꯑꯁꯤꯗ ꯂꯩꯔꯤꯕ ꯊꯋꯥꯏ ꯃꯤꯔꯦꯜꯁꯤꯡ ꯑꯁꯦ ꯑꯃꯨꯛꯇꯗꯤ ꯂꯩꯔꯝꯂꯦꯟ ꯌꯧꯕ ꯉꯝꯍꯟꯕꯤꯌꯨ꯫ ꯑꯗꯨꯒ ꯃꯐꯝ ꯑꯁꯤꯗ ꯂꯩꯔꯤꯕ ꯉꯥ ꯕꯤꯔꯥꯏ ꯀꯥꯡꯒ ꯍꯥꯏꯔꯤꯕ ꯑꯁꯦ ꯅꯪꯅ ꯍꯧꯖꯤꯛ ꯍꯥꯏꯔꯤꯕ ꯈꯣꯏꯃꯣꯝ ꯍꯥꯏꯔꯤꯕ ꯃꯤꯑꯣꯏ ꯑꯗꯨꯅ ꯌꯣꯛꯇꯨꯅ ꯊꯥꯛꯇꯨꯅ ꯊꯝꯂꯤꯕ ꯃꯍꯥꯛꯀꯤ ꯁꯥꯌꯣꯟꯅꯤ꯫ ꯃꯍꯥꯛ ꯁꯤꯔꯕꯗꯤ ꯈꯣꯏꯃꯣꯝ ꯁꯤꯔꯅꯤ꯫ ꯈꯣꯏꯃꯣꯝ ꯁꯤꯔꯕꯗꯤ ꯑꯩꯈꯣꯏ ꯂꯣꯏꯅꯃꯛ ꯊꯥꯗꯣꯛꯂꯒꯅꯤ꯫ ꯑꯗꯨꯝꯅ ꯑꯩꯈꯣꯏꯅ ꯃꯐꯝ ꯑꯁꯤꯗ ꯊꯥꯗꯣꯛꯄꯤꯔꯕꯗꯤ ꯅꯪꯕꯨ ꯑꯩꯈꯣꯏꯅ ꯍꯥꯏꯅꯤꯡꯉꯥꯏ ꯂꯩꯇꯅ ꯊꯥꯒꯠꯀꯗꯧꯔꯤꯕꯅꯤ꯫ ꯑꯩꯈꯣꯏꯕꯨ ꯑꯃꯨꯛꯀ ꯊꯥꯗꯣꯛꯄꯤꯌꯨ" ꯍꯥꯏꯗꯨꯅ ꯍꯟꯅ ꯍꯟꯅ ꯀꯂꯤꯗ ꯍꯥꯏꯔꯛꯂꯤ꯫ ꯇꯧꯔꯤꯕꯁꯤꯗ ꯀꯂꯤ ꯍꯧꯖꯤꯛ ꯐꯥꯎꯕ ꯀꯔꯤꯃꯠꯇ ꯒ꯭ꯌꯥꯟ ꯇꯥꯕ ꯉꯝꯗ꯭ꯔꯤ꯫ ꯉꯁꯥꯏꯅ ꯑꯃꯨꯛ ꯆꯔꯥꯏꯂꯣꯡꯅꯤ ꯍꯥꯏꯔꯦ, ꯑꯗꯨꯒ ꯍꯧꯖꯤꯛꯅ ꯑꯃꯨꯛ ꯈꯨꯜ ꯑꯁꯤꯕꯨ ꯃꯈꯣꯏꯅ ꯃꯤꯔꯦꯜ ꯈꯨꯜꯅꯤ ꯑꯃꯨꯛ ꯍꯥꯏꯔꯛꯂꯤ꯫ ꯀꯔꯝꯕꯅ ꯑꯆꯨꯝꯕ ꯑꯣꯏꯒꯗꯧꯔꯤꯕꯅꯣ? ꯃꯥꯅ ꯍꯥꯏꯔꯤꯕꯁꯤꯅ ꯀꯔꯤꯅꯣ ꯍꯥꯏꯗꯨꯅ ꯎꯪꯗꯨꯅ ꯂꯩꯔꯤ꯫ ꯇꯥꯟꯖꯥ ꯑꯗꯨꯗ ꯀꯂꯤꯕꯨ ꯀꯧꯕ ꯂꯥꯛꯈꯤꯕ ꯃꯤꯑꯣꯏ ꯑꯗꯨꯅ, "ꯅꯪꯅ ꯄꯥꯝꯂꯤꯕ ꯈꯨꯗꯤꯡꯃꯛ ꯊꯕꯛ ꯑꯁꯦ ꯄꯥꯡꯊꯣꯛꯄ ꯂꯣꯏꯔꯕ ꯃꯇꯨꯡꯗ ꯑꯩ ꯍꯥꯏꯔꯒꯦ꯫ ꯄꯥꯡꯊꯣꯛꯀꯗꯕ ꯊꯕꯛ ꯌꯥꯝꯅ ꯋꯥꯠꯂꯤ꯫ ꯑꯍꯥꯟꯕꯒꯤ ꯑꯣꯏꯅ ꯉꯥ ꯑꯁꯦ ꯍꯥꯠꯇꯣꯛꯂꯨꯔꯣ ꯍꯥꯏꯗꯨꯅ ꯍꯟꯖꯤꯟ ꯍꯟꯖꯤꯟ ꯍꯥꯏꯔꯛꯄꯗꯒꯤ ꯎꯄꯥꯏ ꯂꯩꯇ꯭ꯔꯕ ꯀꯥꯂꯤꯗꯣ ꯄꯔꯞ ꯄꯔꯞ ꯂꯥꯛꯂꯤ꯫ ꯑꯗꯨꯒ ꯃꯍꯥꯛꯅ ꯄꯥꯏꯔꯤꯕ ꯈꯨꯠꯂꯥꯏ ꯑꯗꯣ ꯋꯥꯅ ꯁꯥꯕ ꯃꯆꯤꯟ ꯇꯨꯝꯕ ꯈꯨꯠꯂꯥꯏ ꯑꯗꯨꯒ ꯂꯣꯏꯅꯅ ꯄꯨꯈ꯭ꯔꯤ ꯑꯗꯨꯗ ꯍꯦꯛ ꯀꯨꯝꯊꯔꯛꯄꯒ ꯃꯍꯥꯛꯀꯤ ꯃꯥꯏꯀꯩ ꯇꯝꯅ ꯆꯥꯎꯔꯕ ꯃꯤ ꯑꯃꯕꯨ ꯀꯩꯁꯨ ꯂꯩꯇꯅ ꯌꯣꯠꯁꯤꯟꯈꯤꯕ ꯑꯃꯗꯤ ꯁꯩꯒꯥꯏꯕ ꯉꯝꯕ ꯆꯥꯎꯔꯕ ꯉꯥ ꯑꯃ ꯆꯣꯡꯊꯣꯔꯛꯂꯤ꯫ ꯍꯥꯏꯔꯤꯕ ꯉꯥ ꯑꯁꯤꯕꯨ ꯀꯥꯂꯤꯅ ꯃꯃꯥꯏ ꯃꯃꯤꯠ ꯆꯦꯠꯆꯦꯠ ꯎꯏꯁꯤꯟꯗꯨꯅ ꯃꯍꯥꯛꯅ ꯄꯥꯏꯔꯤꯕ ꯈꯨꯠꯂꯥꯏ ꯑꯗꯨꯅ ꯉꯥ ꯑꯗꯨꯒꯤ ꯃꯕꯨꯛꯇ ꯊꯤꯟꯈ꯭ꯔꯦ꯫ ꯑꯁꯨꯝꯅ ꯍꯦꯛ ꯆꯣꯡꯁꯤꯜꯂꯛꯄꯒ ꯃꯍꯥꯛꯅꯁꯨ ꯃꯄꯥ ꯆꯥꯅꯅ ꯊꯤꯟꯈꯤꯕꯗꯨꯗ ꯈꯨꯗꯛꯇ ꯈꯪꯍꯧꯗꯅ ꯃꯍꯥꯛꯅ ꯄꯥꯏꯔꯤꯕ ꯈꯨꯠꯂꯥꯏ ꯑꯗꯨꯅꯗꯤ ꯁꯥ ꯑꯗꯨꯗ ꯊꯤꯟꯕꯗ ꯇꯁꯦꯡꯅꯃꯛꯀꯤ ꯆꯪꯕ ꯉꯝꯈꯤ꯫ ꯑꯇꯩ ꯈꯨꯠꯂꯥꯏ ꯑꯃꯠꯇ ꯆꯪꯗ꯭ꯔꯕꯁꯨ ꯍꯧꯖꯤꯛ ꯀꯥꯂꯤꯅ ꯄꯥꯏꯔꯤꯕ ꯈꯨꯠꯂꯥꯏ ꯑꯁꯤꯅ ꯌꯥꯝꯕꯗꯗꯤ ꯆꯪꯂꯤ꯫ ꯑꯁꯨꯝꯅ ꯇꯧꯗꯨꯅ ꯍꯧꯖꯤꯛꯇꯤ ꯄꯨꯈ꯭ꯔꯤꯗ ꯂꯩꯔꯝꯕ ꯆꯥꯎꯔꯕ ꯖꯤꯕ ꯑꯗꯣ ꯃꯥꯡꯍꯟꯈ꯭ꯔꯕ ꯃꯇꯨꯡꯗ ꯀꯥꯂꯤꯕꯨ ꯀꯣꯏꯄꯨ ꯄꯨꯔꯤꯕ ꯃꯤꯑꯣꯏ ꯑꯗꯨꯅ, "ꯅꯍꯥꯛꯀꯤ ꯑꯍꯥꯟꯕ ꯊꯕꯛ ꯂꯣꯏꯔꯦ, ꯑꯅꯤꯁꯨꯕ ꯊꯕꯛ ꯄꯥꯡꯊꯣꯛꯂꯁꯤ꯫ ꯊꯕꯛ ꯑꯁꯦ ꯑꯍꯨꯝꯂꯛ ꯇꯧꯒꯗꯕꯅꯤ꯫ ꯊꯕꯛ ꯑꯍꯨꯝ ꯑꯁꯦ ꯍꯦꯛ ꯂꯣꯏꯕꯒꯗꯤ ꯅꯍꯥꯛ ꯅꯅꯤꯡꯇꯝꯅ ꯅꯍꯥꯛꯀꯤ ꯇꯥꯏꯕꯪꯄꯥꯟꯗ ꯆꯠꯆꯈꯤꯕ ꯌꯥꯔꯒꯅꯤ꯫" ꯑꯗꯨꯝꯅ ꯍꯥꯏꯔꯛꯄꯗ ꯀꯥꯂꯤ, "ꯀꯔꯤ ꯊꯕꯛꯅꯣ? ꯑꯩ ꯍꯧꯖꯤꯛꯃꯛ ꯇꯧꯔꯒꯦ" ꯍꯥꯏꯔꯤ꯫ ꯑꯗꯨꯕꯨ ꯍꯧꯖꯤꯛ ꯃꯐꯝ ꯑꯗꯨꯗ ꯂꯩꯔꯤꯕ ꯀꯥꯂꯤꯕꯨ ꯀꯣꯏꯁꯦꯟ ꯁꯤꯟꯅꯔꯤꯕ, ꯃꯉꯣꯟꯗ ꯌꯥꯊꯪ ꯇꯧꯔꯤꯕ ꯃꯤꯑꯣꯏ ꯑꯗꯣ, "ꯍꯧꯖꯤꯛꯇꯤ ꯃꯗꯨꯒꯤ ꯃꯇꯝ ꯋꯥꯠꯂꯤ꯫ ꯍꯧꯖꯤꯛ ꯏꯕꯥꯅꯤ ꯊꯕꯛ ꯑꯃ ꯇꯧꯔꯨꯗꯕ ꯌꯥꯗ꯭ꯔꯦ, ꯂꯥꯛꯑꯣ" ꯍꯥꯏꯗꯨꯅ ꯀꯥꯂꯤꯕꯨ ꯑꯃꯨꯛ ꯄꯨꯗꯨꯅ ꯆꯠꯈꯤ꯫ ꯋꯥꯔꯤ ꯑꯁꯤꯒꯤ ꯅꯤꯄꯥꯟꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫